ꯑꯍꯥꯟꯕꯃꯛꯇꯗ ꯉꯁꯤꯒꯤ ꯁꯟꯗꯣꯛꯆꯔꯤꯕ ꯊꯧꯔꯝ ꯀ꯭ꯔꯥꯏꯝ ꯑꯞꯗꯦꯠ 140ꯁꯨꯕ ꯇꯥꯡꯀꯛ ꯇꯥꯕꯤꯔꯤꯕꯁꯤꯡ ꯄꯨꯝꯅꯃꯛꯄꯨ ꯖꯦ.ꯑꯦꯝ. ꯁꯒꯨꯔꯖꯝꯅ ꯇꯔꯥꯝꯅ ꯑꯣꯛꯆꯔꯤ꯫ ꯉꯁꯤꯁꯨ ꯀ꯭ꯔꯥꯏꯝ ꯑꯞꯗꯦꯠꯀꯤ ꯑꯅꯧꯕ ꯇꯥꯡꯀꯛꯇ ꯃꯤꯌꯥꯝ ꯄꯨꯝꯅꯃꯛ ꯄꯨꯛꯅꯤꯡ ꯂꯧꯁꯤꯡ ꯑꯣꯏꯅꯅꯕꯒꯤꯗꯃꯛ ꯀꯦꯁ ꯑꯃ ꯄꯨꯗꯨꯅ ꯂꯥꯛꯆꯔꯤ꯫ ꯉꯁꯤꯒꯤ ꯀꯦꯁ ꯑꯁꯤ ꯍꯧꯕꯗꯒꯤ ꯂꯣꯏꯕ ꯐꯥꯎꯕ ꯑꯗꯣꯝꯅ ꯇꯥꯕꯤꯌꯨ꯫ ꯉꯁꯤꯒꯤ ꯄꯨꯖꯔꯛꯂꯤꯕꯁꯤꯁꯨ ꯑꯗꯣꯝꯗ ꯄꯨꯛꯅꯤꯡ ꯂꯧꯁꯤꯡ ꯑꯣꯏꯅꯅꯕꯒꯤꯗꯃꯛꯇꯅꯤ, ꯑꯗꯣꯝꯅ ꯃꯇꯧ ꯇꯝꯅꯅꯕꯒꯤꯗꯃꯛ ꯅꯠꯇꯦ꯫ ꯅꯦꯚꯔ, ꯑꯗꯣꯝꯅ ꯀ꯭ꯔꯥꯏꯝ ꯃꯇꯧ ꯇꯝꯒꯦꯅ ꯈꯜꯂꯕꯗꯤ ꯑꯗꯣꯝ ꯃꯃꯩꯗ ꯐꯪꯂꯤꯕ ꯑꯋꯥꯕꯁꯦ ꯑꯗꯣꯝ ꯁꯣꯏꯗꯅ ꯐꯪꯕ ꯇꯥꯕꯅꯤ꯫ ꯉꯁꯤꯒꯤ ꯊꯧꯗꯣꯛ ꯑꯁꯤ ꯌꯨ.ꯄꯤ.ꯗ ꯊꯣꯛꯈꯤꯕ ꯊꯧꯗꯣꯛ ꯑꯃꯈꯛꯅꯤ꯫ ꯀꯔꯤꯒꯤꯗꯃꯛꯇ ꯊꯧꯗꯣꯛ ꯑꯁꯤ ꯑꯩꯅ ꯇꯝꯖꯔꯛꯂꯤꯕꯅꯣ? ꯊꯧꯗꯣꯛ ꯑꯁꯤ ꯆꯍꯤ 17 ꯉꯥꯏꯔꯛꯂꯕ ꯑꯗꯨꯒꯨꯝꯕ ꯂꯃꯟ ꯈꯨꯝꯕꯒꯤ ꯊꯧꯗꯣꯛ ꯑꯃꯒ ꯃꯔꯤ ꯂꯩꯅꯕ ꯀꯦꯁ ꯑꯃꯈꯛꯅꯤ꯫ ꯑꯗꯨꯕꯨ ꯃꯃꯩꯊꯪꯗ ꯀꯦꯁ ꯑꯁꯤ ꯀꯔꯤ ꯀꯔꯤ ꯑꯣꯏꯈꯤꯕꯒꯦ ꯍꯥꯏꯕꯁꯦ ꯑꯔꯣꯏꯕꯗ ꯇꯥꯗ꯭ꯔꯕꯗꯤ ꯑꯗꯣꯝꯅ ꯋꯥꯔꯤ ꯑꯁꯤ ꯇꯥꯔꯨꯕꯒꯤ ꯀꯥꯟꯅꯕ ꯂꯩꯔꯣꯏ꯫ ꯑꯗꯣꯝ ꯍꯧꯔꯛꯄꯗꯗꯤ ꯋꯥꯔꯤꯁꯤ ꯇꯥꯕ ꯃꯇꯝꯗ ꯏꯆꯝ ꯆꯝꯕ ꯃꯥꯜꯂꯝꯒꯅꯤ, ꯑꯗꯨꯕꯨ ꯑꯗꯣꯝꯅ ꯑꯔꯣꯏꯕꯗ ꯇꯥꯔꯀꯥꯟꯗꯁꯨ ꯑꯉꯛꯄꯗꯤ ꯑꯗꯨꯃꯛ ꯑꯣꯏꯒꯅꯤ꯫ ꯊꯧꯗꯣꯛ ꯑꯁꯤ ꯑꯁꯨꯝꯅ ꯖꯥꯒ꯭ꯔꯇꯤ ꯕꯤꯍꯥꯔ, ꯌꯨ.ꯄꯤ.ꯒꯤ ꯃꯐꯝ ꯑꯃꯗ ꯁꯦꯛꯇꯔ 9ꯗ ꯑꯥꯒꯁꯀꯤ ꯇꯥꯡ 4, 2016ꯗ ꯊꯣꯛꯈꯤ꯫ ꯑꯁꯨꯝꯅ ꯄ꯭ꯔꯦꯝ ꯁꯤꯡ ꯑꯃꯗꯤ ꯗꯌꯥꯔꯥꯝ ꯍꯥꯏꯔꯤꯕ ꯑꯩꯈꯣꯏ ꯑꯍꯜ ꯑꯣꯏꯔꯕ ꯁꯤꯅꯤꯌꯔ ꯁꯤꯇꯤꯖꯟ ꯍꯥꯏꯕ ꯇꯥꯔꯦ, ꯊꯕꯛꯇꯒꯤ ꯔꯤꯇꯥꯌꯔ ꯇꯧꯔꯕ ꯃꯈꯣꯏ ꯑꯅꯤꯁꯤ ꯅꯨꯡꯇꯤꯒꯤ ꯑꯌꯨꯛ ꯑꯉꯟꯕꯗ ꯍꯦꯛ ꯍꯦꯛ ꯋꯥꯀꯤꯡ ꯆꯠꯂꯤ꯫ ꯑꯁꯨꯝꯅ ꯃꯈꯣꯏ ꯋꯥꯀꯤꯡ ꯆꯠꯂꯨꯕ ꯍꯜꯂꯛꯄ ꯃꯇꯨꯡꯗ ꯌꯨꯝꯗ ꯒꯥꯔꯗꯦꯟ ꯌꯦꯡꯁꯤꯟꯕ, ꯌꯨꯝꯗ ꯑꯗꯨꯒ ꯈꯔ ꯈꯔ ꯃꯣꯏꯅ ꯍꯩ ꯂꯩ ꯊꯥꯔꯤꯕꯗꯨ ꯌꯦꯡꯁꯤꯟꯕ ꯅꯠꯇꯅ ꯑꯍꯜ ꯑꯃ ꯑꯣꯏꯕꯒꯤ ꯃꯈꯣꯏꯒꯤ ꯗꯦꯂꯤ ꯔꯨꯇꯤꯟ ꯑꯃ ꯑꯣꯏꯕ ꯍꯥꯏꯕ ꯇꯥꯔꯒꯗꯤ, ꯊꯕꯛ ꯇꯧꯔꯨꯔꯕ, ꯊꯕꯛꯇꯒꯤ ꯄꯣꯊꯥꯔꯕ ꯃꯤꯑꯣꯏ ꯑꯃ ꯑꯣꯏꯅ ꯃꯈꯣꯏ ꯋꯥꯀꯤꯡ ꯆꯠꯄ, ꯒꯥꯔꯗꯦꯟ ꯁꯦꯟꯅꯕ, ꯌꯨꯝꯗ ꯐꯝꯕ, ꯑꯗꯨꯒ ꯁꯦꯅꯤꯌꯔ ꯁꯤꯇꯤꯖꯟꯁꯤꯡ ꯁꯨꯃꯥꯏꯅ ꯄꯨꯜꯂꯒ ꯋꯥꯀꯤꯡ ꯆꯠꯄ ꯑꯁꯤꯅ ꯃꯈꯣꯏ ꯗꯦꯂꯤ ꯋꯥꯛ ꯑꯃ ꯑꯣꯏꯔꯝꯃꯤ꯫ ꯃꯈꯣꯏ ꯑꯅꯤ ꯋꯥꯀꯤꯡ ꯂꯥꯛꯄ ꯃꯇꯝꯗ ꯈꯪꯍꯧꯗꯅ ꯅꯍꯥ ꯑꯃꯈꯛ ꯃꯈꯣꯏꯒꯤ ꯃꯔꯛꯇ ꯂꯥꯛꯈꯤ꯫ ꯄ꯭ꯔꯦꯝ ꯁꯤꯡ ꯈꯣꯡꯀꯥꯞ ꯑꯃ ꯑꯅꯤ ꯍꯦꯟꯒꯠꯂꯒ ꯃꯥꯡꯂꯣꯝꯗ ꯊꯥꯔꯒ ꯆꯠꯈꯤ꯫ ꯑꯗꯨꯕꯨ ꯃꯅꯤꯡꯗ ꯊꯪꯉꯤꯕ ꯗꯌꯥꯔꯥꯝ ꯃꯍꯥꯛ ꯈꯤꯇꯪ ꯇꯞꯊꯈꯤ, ꯑꯗꯨꯒ ꯅꯍꯥ ꯑꯃꯅ ꯈꯪꯍꯧꯗꯅ ꯐꯠ ꯆꯪꯁꯤꯜꯂꯒ, "ꯏꯟꯁꯄꯦꯛꯇꯔ ꯁꯥꯕ, ꯈꯨꯔꯨꯝꯖꯔꯤ꯫" ꯃꯇꯝ ꯑꯗꯨꯗ ꯗꯌꯥꯔꯥꯝꯅ, "ꯈꯨꯔꯨꯝꯖꯔꯤ꯫ ꯑꯩꯗꯤ ꯅꯪꯕꯨ ꯈꯪꯗ꯭ꯔꯦ꯫ ꯅꯪꯕꯨ ꯀꯅꯥꯅꯣ?" ꯃꯇꯝ ꯑꯗꯨꯗ, "ꯍꯣꯏ, ꯑꯩꯕꯨ ꯃꯇꯧ ꯀꯔꯝꯅ ꯈꯪꯒꯅꯤ? ꯈꯪꯁꯨ ꯈꯪꯂꯣꯏꯗ꯫" ꯈꯪꯍꯧꯗꯅ ꯁꯨꯝꯅ ꯍꯥꯏꯔꯤꯉꯩꯗ ꯃꯥꯒꯤ ꯃꯁꯥꯗꯒꯤ ꯅꯣꯡꯃꯩ ꯑꯃ ꯁꯠꯇꯣꯔꯛꯈꯤ꯫ ꯅꯣꯡꯃꯩ ꯑꯃ ꯂꯧꯊꯣꯔꯒ ꯁꯨꯞꯅꯇꯪꯒꯤ ꯃꯔꯨ ꯑꯅꯤꯈꯛ ꯃꯁꯥꯗ ꯃꯐꯝ ꯆꯥꯅ ꯅꯣꯡꯃꯩ ꯃꯔꯨ ꯑꯅꯤ ꯀꯥꯞꯁꯤꯟꯈꯤꯔꯝꯃꯤ꯫ ꯑꯍꯥꯟꯕ ꯅꯣꯡꯃꯩ ꯀꯥꯞꯄꯗ ꯃꯃꯥꯡꯗ ꯆꯠꯈ꯭ꯔꯕ ꯄ꯭ꯔꯦꯝ ꯁꯤꯡ ꯇꯨꯡ ꯑꯣꯟꯊꯣꯛꯑꯒ ꯌꯦꯡꯂꯝꯃꯤ꯫ ꯑꯅꯤꯁꯨꯕ ꯃꯔꯨ ꯀꯥꯞꯄꯗꯗꯤ ꯃꯍꯥꯛ ꯆꯪꯁꯤꯜꯂꯛꯂꯝꯃꯤ꯫ ꯑꯗꯨꯕꯨ ꯅꯍꯥꯗꯣ ꯃꯐꯝ ꯑꯗꯨꯗꯒꯤ ꯊꯋꯥ ꯏꯁꯥ ꯁꯥꯗꯅ ꯃꯐꯝ ꯑꯗꯨꯗ ꯍꯥꯟꯅ ꯈꯥꯝꯗꯨꯅ ꯂꯩꯕ ꯀꯥꯔ ꯑꯃꯒꯤ ꯃꯅꯨꯡꯗ ꯇꯣꯡꯂꯒ ꯃꯍꯥꯛ ꯆꯦꯟꯈꯤꯔꯝꯃꯤ꯫ ꯑꯁꯨꯝꯅ ꯊꯧꯗꯣꯛ ꯊꯣꯛꯐꯝ ꯑꯗꯨꯗ ꯗꯌꯥꯔꯥꯝ ꯅꯣꯡꯃꯩꯅ ꯄꯥꯟꯗꯨꯅ ꯋꯥꯟꯊꯗꯨꯅ ꯂꯩꯈꯤ꯫ ꯄ꯭ꯔꯦꯝ ꯁꯤꯡꯅ ꯍꯧꯒꯠꯂꯒ ꯃꯐꯝ ꯑꯗꯨꯗ ꯃꯍꯥꯛꯅ, "ꯅꯪ ꯍꯧꯒꯠꯂꯣ, ꯍꯧꯒꯠꯂꯣ, ꯏꯇꯥꯎ, ꯍꯧꯒꯠꯂꯣ꯫" ꯃꯍꯥꯛꯄꯨ ꯍꯧꯒꯠꯄꯤꯔꯝꯃꯤ꯫ ꯃꯇꯝ ꯑꯗꯨꯗ ꯗꯌꯥꯔꯥꯝꯅ ꯍꯥꯏꯔꯝꯃꯤ, "ꯑꯩ ꯃꯊꯛ ꯃꯈꯥ ꯑꯃꯨꯛꯇ ꯑꯣꯟꯊꯣꯛꯄꯤꯌꯨ, ꯅꯠꯇ꯭ꯔꯕꯗꯤ ꯑꯩꯒꯤ ꯏꯁꯥꯗ ꯏꯁꯦ ꯐꯝꯖꯤꯟꯈꯤꯕ ꯇꯥꯔꯦ꯫ ꯏ ꯐꯝꯖꯤꯟꯈ꯭ꯔꯕꯗꯤ ꯑꯩ ꯁꯣꯏꯗꯅ ꯁꯤꯔꯒꯅꯤ" ꯍꯥꯏꯔꯝꯃꯤ꯫ ꯄ꯭ꯔꯦꯝ ꯁꯤꯡꯅ ꯀꯣꯏꯂꯥꯎ ꯂꯥꯎꯔꯝꯃꯤ, "ꯀꯅꯥ ꯀꯅꯥ ꯂꯩꯕꯒꯦ? ꯂꯝꯕꯤꯗ ꯂꯩꯔꯤꯕ ꯃꯤꯁꯤꯡ ꯑꯃꯨꯛꯇꯪ ꯂꯥꯛꯄꯤꯌꯨ꯫ ꯃꯐꯝ ꯑꯁꯤꯗ ꯅꯣꯡꯃꯩꯅ ꯀꯥꯞꯇꯨꯅ ꯑꯩꯒꯤ ꯃꯔꯨꯞꯁꯦ ꯇꯥꯗꯨꯅ ꯂꯩꯔꯦ" ꯍꯥꯏꯔꯝꯃꯤ꯫ ꯃꯇꯝ ꯑꯗꯨ ꯗꯌꯥꯔꯥꯝ, "ꯑꯩ ꯁꯤꯔꯅꯤ, ꯑꯩ ꯍꯛꯆꯥꯡ ꯑꯁꯤ ꯃꯈꯥꯗꯥꯡ ꯑꯃꯨꯛꯇꯪ ꯑꯣꯟꯊꯣꯛꯄꯤꯌꯨ꯫ ꯑꯩꯒꯤ ꯏꯁꯥꯗ ꯆꯦꯟꯊꯔꯛꯂꯤꯕ ꯏꯁꯤꯡ ꯑꯁꯤꯅ ꯍꯛꯆꯥꯡ ꯃꯅꯨꯡꯗ ꯇꯥꯁꯤꯟꯈ꯭ꯔꯕꯗꯤ ꯏ ꯐꯝꯖꯤꯟꯗꯨꯅ ꯑꯩ ꯁꯤꯔꯅꯤ" ꯍꯥꯏꯔꯝꯃꯤ꯫ ꯃꯐꯝ ꯑꯗꯨꯗ ꯃꯦꯗꯤꯀꯦꯜ ꯊꯥꯅꯥ ꯄꯨꯂꯤꯁꯇ ꯄꯥꯎ ꯄꯤꯈꯤ꯫ ꯄꯨꯂꯤꯁꯁꯨ ꯃꯐꯝ ꯑꯗꯨꯗ ꯏꯟꯚꯦꯁꯇꯤꯒꯦꯁꯟꯒꯤꯗꯃꯛꯇ ꯀꯧꯔꯝꯃꯤ꯫ ꯑꯁꯨꯝꯅ ꯃꯐꯝ ꯑꯗꯨꯗ ꯄꯨꯂꯤꯁ ꯊꯤꯖꯤꯟꯕꯁꯨ ꯂꯥꯛꯈꯤ꯫ ꯁꯣꯛꯂꯤꯕ ꯃꯤꯑꯣꯏ ꯑꯗꯨ ꯍꯣꯁꯄꯤꯇꯥꯜꯗ ꯄꯨꯈꯤ꯫ ꯗꯣꯛꯇꯔꯅ ꯍꯣꯁꯄꯤꯇꯥꯜ ꯍꯦꯛ ꯌꯧꯔꯛꯄ ꯃꯇꯝꯗꯗꯤ ꯕ꯭ꯔꯣꯠ ꯗꯦꯗ, ꯁꯤꯔꯒ ꯄꯨꯔꯛꯂꯦ ꯍꯥꯏꯅ ꯍꯥꯏꯔꯝꯃꯤ꯫ ꯍꯥꯏꯕꯗꯤ ꯗꯌꯥꯔꯥꯝ ꯅꯣꯡꯃꯩꯅ ꯄꯥꯟꯕ ꯑꯗꯨꯅ ꯃꯍꯥꯛ ꯂꯩꯈꯤꯗꯦ꯫ ꯅꯣꯡꯃꯩꯅ ꯀꯥꯞꯂꯝꯂꯤꯕ ꯃꯔꯨ ꯑꯅꯤꯗꯨꯁꯨ ꯁꯤꯒꯗꯕ ꯃꯑꯣꯡꯗ ꯁꯣꯏꯗꯅ ꯀꯥꯞꯄ ꯑꯣꯏꯔꯝꯈꯤ꯫ ꯑꯁꯨꯝꯅ ꯄꯥꯎꯗ ꯋꯥ ꯋꯥ ꯂꯥꯎꯈꯤ꯫ ꯏꯟꯁꯄꯦꯛꯇꯔ ꯗꯌꯥꯔꯥꯝ ꯁꯛꯈꯪꯗꯕ ꯈꯔꯅ ꯅꯣꯡꯃꯩꯅ ꯀꯥꯞꯇꯨꯅ ꯍꯥꯠꯂꯝꯂꯦ ꯍꯥꯏꯗꯨꯅ꯫ ꯏꯟꯁꯄꯦꯛꯇꯔ ꯗꯌꯥꯔꯥꯝ ꯊꯕꯛꯇꯒꯤ ꯄꯣꯊꯥꯔꯕ ꯄꯨꯂꯤꯁ ꯔꯤꯇꯥꯌꯔ ꯑꯣꯐꯤꯁꯔ ꯑꯃꯅꯤ꯫ ꯄ꯭ꯔꯦꯝ ꯁꯤꯡ ꯕꯦꯡꯛꯇ ꯊꯕꯛ ꯇꯧꯕ ꯃꯤꯑꯣꯏ ꯑꯃꯅꯤ꯫ ꯗꯌꯥꯔꯥꯝꯅ ꯄꯨꯂꯤꯁ ꯏꯟꯁꯄꯦꯛꯇꯔ꯫ ꯃꯍꯥꯛꯀꯤ ꯂꯣꯏꯅꯕꯤꯒꯤ ꯃꯃꯤꯡ ꯃꯍꯦꯟꯗ꯭ꯔꯤ ꯀꯧꯏ, ꯑꯗꯨꯒ ꯃꯆꯥꯅꯨꯄꯥ ꯑꯍꯟ ꯗꯣꯛꯇꯔ ꯎꯃꯦꯁ ꯀꯨꯃꯥꯔ, ꯑꯗꯨꯒ ꯃꯆꯥꯅꯨꯄꯥ ꯑꯇꯣꯝꯕꯅ ꯁꯨꯕꯥꯁ ꯀꯨꯃꯥꯔ꯫ ꯏꯃꯨꯡ ꯃꯅꯨꯡꯗ ꯄꯥꯎ ꯄꯤꯈꯤ, ꯄꯥꯎ ꯌꯧꯈꯤ, ꯏꯃꯨꯡ ꯃꯅꯨꯡ ꯂꯥꯛꯈꯤ꯫ ꯍꯣꯁꯄꯤꯇꯥꯜ ꯌꯧꯔꯛꯄꯗ ꯏꯃꯨꯡ ꯃꯅꯨꯡꯁꯨ ꯀꯞ ꯂꯥꯎꯗꯨꯅ ꯇꯦꯡꯊꯥꯔꯝꯃꯤ꯫ ꯏꯟꯚꯦꯁꯇꯤꯒꯦꯁꯟ ꯇꯧꯈꯤ꯫ ꯑꯁꯨꯝꯅ ꯔꯤꯇꯥꯌꯔ ꯄꯨꯂꯤꯁ ꯑꯣꯐꯤꯁꯔ ꯑꯃ ꯍꯥꯠꯂꯝꯃꯦ ꯍꯥꯏꯗꯨꯅ ꯈꯕꯔꯗ ꯌꯥ ꯌꯥ ꯂꯥꯎꯅꯈꯤ꯫ ꯃꯈꯥ ꯇꯥꯔꯛꯄꯗ ꯊꯣꯛꯈꯤꯕ ꯊꯧꯗꯣꯛ ꯑꯗꯨꯒꯤꯗꯃꯛ ꯄꯨꯂꯤꯁꯅ ꯏꯟꯚꯦꯁꯇꯤꯒꯦꯁꯟ ꯇꯧꯗꯨꯅ ꯈꯣꯡꯒꯨꯜ ꯂꯤꯈꯤ꯫ ꯆꯠꯃꯤꯟꯅꯕ ꯃꯃꯥꯟꯅꯕ ꯔꯤꯇꯥꯌꯔ ꯗꯣꯛꯇꯔ ꯑꯗꯨꯗ ꯄ꯭ꯔꯦꯝ ꯁꯤꯡꯗꯁꯨ ꯍꯪꯈꯤ꯫ ꯄꯨꯝꯅꯃꯛ ꯃꯐꯝ ꯑꯗꯨꯗ ꯊꯣꯛꯈꯤꯕ ꯊꯧꯗꯣꯛ ꯑꯗꯨꯒꯤ ꯌꯦꯡꯁꯤꯟꯈꯤ꯫ ꯀꯔꯤꯒꯨꯝꯕ ꯈꯣꯡꯒꯨꯜ ꯑꯃꯠꯇ ꯐꯪꯕ ꯉꯝꯈꯤꯗꯦ꯫ ꯑꯔꯦꯝꯕ ꯇꯥꯈꯤ꯫ ꯑꯁꯨꯝꯅ ꯃꯆꯥꯅꯨꯄꯥ ꯑꯅꯤ ꯑꯁꯤꯒꯤ ꯃꯔꯝꯗ ꯑꯃꯨꯛ ꯃꯤꯅ ꯄꯥꯎ ꯈꯔ ꯈꯔ ꯍꯥꯏꯅꯔꯛꯄꯗ, ꯃꯆꯥꯅꯨꯄꯥ ꯑꯍꯟꯁꯤꯗꯤ ꯗꯣꯛꯇꯔ ꯑꯣꯏꯕꯅꯤ, ꯃꯥꯗꯤ ꯌꯥꯝꯅ ꯐꯕꯅꯤ꯫ ꯁꯤꯔꯤꯕ ꯏꯟꯁꯄꯦꯛꯇꯔ ꯗꯌꯥꯔꯥꯝꯒꯤ ꯃꯆꯥꯅꯨꯄꯥ ꯑꯇꯣꯝꯕꯁꯦ, ꯃꯍꯥꯛꯁꯤ ꯃꯁꯥꯅ ꯄꯥꯝꯖꯕ ꯅꯨꯄꯤ ꯑꯃ, ꯖꯥꯠ ꯃꯥꯟꯅꯗꯕ ꯑꯃ ꯂꯧꯈꯤ꯫ ꯃꯄꯥꯅ ꯋꯥꯐꯝ ꯑꯁꯤꯗ ꯋꯥꯔꯧꯕ ꯂꯩꯈꯤꯕꯗꯤ ꯂꯩꯕꯅꯤ꯫ ꯑꯩꯅ ꯍꯥꯏꯕ ꯏꯟꯗ꯭ꯔꯕꯅꯤꯅ ꯅꯪ ꯑꯩꯒꯤ ꯂꯩꯔꯤꯕ ꯂꯟ ꯊꯨꯝꯁꯤꯡ ꯑꯁꯤ ꯅꯌꯥꯝꯕꯗꯗꯤ ꯄꯤꯒꯅꯤ, ꯑꯗꯨꯕꯨ ꯅꯪꯒꯤꯗꯤ ꯁꯔꯨꯛ ꯊꯨꯡꯂꯣꯏ ꯍꯥꯏꯅ ꯍꯥꯏꯅꯈꯤꯕ, ꯃꯨꯛꯅꯈꯤꯕ ꯊꯧꯗꯣꯛ ꯑꯃ ꯂꯩ꯫ ꯑꯁꯨꯝꯅ ꯄꯨꯂꯤꯁꯅ ꯊꯤꯒꯠꯄ ꯃꯇꯝꯗ ꯃꯆꯥꯅꯨꯄꯥ ꯑꯇꯣꯝꯕꯁꯤ ꯃꯄꯥꯒ ꯌꯥꯅꯗꯕꯗꯨꯅ ꯃꯔꯝ ꯑꯣꯏꯔꯀꯥꯟꯗ ꯃꯄꯥꯕꯨ ꯍꯥꯠꯄ ꯑꯣꯏꯔꯝꯒꯗ꯭ꯔꯥ ꯍꯥꯏꯅ ꯀꯣꯏꯊꯤ ꯊꯤꯕ ꯃꯈꯣꯏꯒꯤ ꯃꯊꯛꯇ ꯏꯟꯚꯦꯁꯇꯤꯒꯦꯁꯟ ꯇꯧꯈꯤ꯫ ꯑꯗꯨꯕꯨ ꯊꯧꯗꯣꯛ ꯑꯁꯦ ꯑꯔꯦꯝꯕ ꯑꯣꯏꯈꯤ꯫ ꯄꯨꯂꯤꯁꯅ ꯃꯆꯥꯗꯨ ꯋꯥ ꯍꯪꯈꯤ, ꯃꯁꯤꯒꯤ ꯃꯇꯥꯡꯗ ꯃꯃꯥ ꯋꯥ ꯍꯪꯈꯤ, ꯃꯌꯥꯝꯕꯁꯨ ꯋꯥ ꯍꯪꯈꯤ꯫ ꯑꯗꯨꯕꯨ ꯍꯪꯂꯤꯕ ꯋꯥꯍꯪ ꯄꯥꯎꯍꯪ ꯇꯧꯕꯗꯨꯅ ꯀꯔꯤꯒꯨꯝꯕ ꯃꯄꯥꯕꯨ ꯍꯥꯠꯂꯝꯕ ꯌꯥꯕꯒꯤ ꯆꯤꯡꯅꯕ ꯀꯔꯤꯒꯨꯝꯕ ꯑꯃꯠꯇ ꯂꯩꯇꯦ꯫ ꯄꯨꯝꯅꯃꯛ ꯑꯔꯦꯝꯕ ꯇꯥꯈꯤ꯫ ꯊꯧꯗꯣꯛ ꯑꯁꯤꯒꯤꯗꯃꯛ ꯁꯕ ꯏꯟꯁꯄꯦꯛꯇꯔ ꯃꯇꯝ ꯑꯗꯨꯗ ꯕꯤꯅꯣꯗ ꯀꯨꯃꯥꯔ, SSI ꯑꯣꯏꯅ ꯊꯕꯛ ꯇꯧꯕ ꯃꯇꯝ ꯑꯣꯏꯔꯝꯃꯤ꯫ ꯃꯉꯣꯟꯗ ꯀꯣꯜ ꯑꯃꯈꯛ ꯂꯥꯛꯈꯤ꯫ ꯕꯤꯖꯅꯣꯔ ꯚꯤꯂꯦꯖꯇ ꯔꯤꯇꯥꯌꯔ ꯏꯟꯁꯄꯦꯛꯇꯔ ꯑꯣꯏꯔꯤꯕ ꯑꯃꯗ ꯐꯣꯟ ꯇꯧꯔꯛꯄꯗ ꯀꯔꯤ ꯂꯩꯒꯦ ꯍꯪꯉꯤ꯫ ꯑꯁꯨꯝꯅ, ꯅꯈꯣꯏꯒꯤ ꯊꯣꯛꯂꯤꯕ ꯊꯧꯗꯣꯛ, ꯍꯧꯖꯤꯛ ꯍꯧꯖꯤꯛ ꯄꯨꯂꯤꯁ ꯑꯃ ꯍꯥꯠꯂꯤꯕꯗꯨꯕꯨ ꯀꯔꯤ ꯀꯔꯤ ꯂꯩꯒꯦ? ꯅꯈꯣꯏ ꯃꯗꯨꯒꯤ ꯈꯣꯡꯒꯨꯜ ꯂꯤꯕ ꯉꯝꯂꯕ꯭ꯔꯥ ꯍꯪꯉꯤ꯫ ꯃꯇꯝ ꯑꯗꯨꯗ ꯅꯪꯅ ꯀꯔꯤꯒꯤꯗꯃꯛꯇ ꯋꯥꯍꯪ ꯑꯗꯨ ꯑꯩꯉꯣꯟꯗ ꯍꯪꯂꯤꯕꯅꯣ? ꯃꯥꯅ ꯍꯥꯏꯈꯤ, ꯑꯩꯅ ꯊꯑꯣꯏꯅ ꯀꯣꯜ ꯇꯧꯖꯔꯛꯂꯤꯕꯁꯤ ꯀ꯭ꯂꯨ ꯑꯃꯈꯛꯇꯤ ꯂꯩ꯫ ꯑꯃꯨꯛꯇꯪ ꯂꯥꯛꯂꯒ ꯋꯥꯐꯝ ꯑꯁꯤ ꯇꯥꯕꯤꯔꯕꯗꯤ ꯌꯥꯝꯅ ꯅꯨꯡꯉꯥꯏꯒꯅꯤ꯫ ꯑꯩꯗꯤ ꯊꯧꯗꯣꯛ ꯊꯣꯛꯐꯝ ꯑꯁꯤꯒ ꯂꯩꯔꯤꯕꯁꯤ ꯀꯤꯂꯣꯃꯤꯇꯔ 80ꯅꯤ, 80 ꯀꯤꯂꯣꯃꯤꯇꯔ꯫ ꯑꯩ ꯃꯐꯝ ꯑꯗꯨꯗ ꯂꯥꯛꯄꯗꯤ ꯐꯔꯛ ꯇꯥꯏ꯫ ꯑꯗꯨꯒꯤꯁꯨ ꯃꯊꯛꯇ ꯑꯩꯅ ꯇꯝꯖꯒꯗꯧꯔꯤꯕ ꯀꯦꯁ ꯑꯁꯦ, ꯋꯥꯐꯝ ꯑꯁꯦ ꯀꯅꯥ ꯑꯃꯠꯇ ꯑꯩꯅ ꯇꯝꯕꯅꯤ ꯍꯥꯏꯅ ꯍꯥꯏꯗꯣꯛꯄꯤꯒꯅꯨ꯫ ꯀꯔꯤꯒꯨꯝꯕ ꯑꯩꯒꯤ ꯋꯥꯐꯝꯁꯤ ꯇꯥꯔꯕꯗꯤ ꯅꯈꯣꯏꯅ ꯊꯤꯕ ꯈꯪꯗ꯭ꯔꯤꯕ ꯀꯦꯁ ꯑꯗꯨꯒꯤ ꯂꯤꯈꯨꯟ ꯈꯔ ꯑꯗꯣ ꯁꯣꯏꯗꯅ ꯐꯪꯕ ꯌꯥꯏ ꯍꯥꯏꯅ ꯅꯨꯄꯥ ꯑꯃꯈꯛꯅ SSI ꯑꯣꯏꯔꯤꯕ ꯕꯤꯅꯣꯗ ꯀꯨꯃꯥꯔ ꯍꯥꯏꯔꯤꯕ ꯃꯤꯑꯣꯏ ꯑꯁꯤꯗ ꯁꯛꯈꯪꯗꯕ ꯑꯃꯅ ꯀꯣꯜ ꯇꯧꯔꯛꯈꯤ꯫ ꯃꯗꯨꯗ ꯕꯤꯅꯣꯗ ꯀꯨꯃꯥꯔ ꯍꯥꯏꯕꯁꯤꯅ ꯕꯟꯇꯤ, ꯅꯔꯦꯟꯗ꯭ꯔ ꯌꯥꯗꯕ ꯍꯥꯏꯔꯤꯕ ꯑꯁꯤꯒ ꯄꯨꯂꯤꯁꯀꯤ ꯇꯤꯝ ꯀꯟꯁꯇꯦꯕꯜ ꯑꯅꯤ ꯑꯁꯤꯒ ꯂꯣꯏꯅꯅ ꯃꯦꯔꯨꯠꯀꯤ ꯗꯤꯁꯇ꯭ꯔꯤꯛ ꯕꯤꯖꯅꯣꯔꯗ ꯃꯈꯣꯏ ꯆꯠꯈꯤꯔꯝꯃꯤ ꯑꯃꯗꯤ ꯏꯟꯚꯦꯁꯇꯤꯒꯦꯁꯟ ꯃꯈꯣꯏꯅ ꯍꯧꯈꯤ꯫ ꯑꯗꯨꯒ ꯋꯥꯔꯤ ꯄꯨꯝꯅꯃꯛꯇꯨ ꯈꯔ ꯈꯔ ꯍꯥꯏꯔꯛꯈꯤ꯫ ꯑꯁꯨꯝꯅ ꯍꯥꯏꯔꯛꯈꯤꯕꯗ ꯁꯔꯀꯥꯔꯒꯤ ꯊꯕꯛ ꯇꯧꯕ ꯅꯔꯁ ꯅꯨꯄꯤ ꯑꯃ, ꯁꯔꯀꯥꯔꯒꯤ ꯊꯕꯛ ꯇꯧꯕ ꯅꯨꯄꯥ ꯑꯃ, ꯃꯈꯣꯏꯒꯤ ꯃꯆꯥꯅꯨꯄꯥ ꯑꯅꯤ ꯂꯩ, ꯃꯆꯥꯅꯨꯄꯤ ꯑꯃ ꯂꯩ꯫ ꯃꯃꯥꯗꯨ ꯅꯔꯁ ꯑꯣꯏꯕꯗꯨ ꯈꯔ ꯂꯩꯔꯒ ꯃꯍꯥꯛ ꯂꯩꯈꯤꯗꯦ꯫ ꯃꯆꯥꯅꯨꯄꯤ, ꯃꯆꯥꯅꯨꯄꯥ ꯑꯅꯤ ꯑꯃꯗꯤ ꯃꯄꯥ, ꯃꯈꯣꯏ ꯃꯔꯤꯅ ꯂꯩꯍꯧꯏ꯫ ꯋꯥꯔꯤꯁꯦ ꯇꯥꯕꯗ ꯈꯔ ꯁ꯭ꯋꯥꯏꯗꯅꯤꯀꯣ ꯂꯨꯔꯛꯀꯗꯣꯏꯁꯦ ꯃꯌꯥꯝꯁꯦ꯫ ꯋꯥꯔꯤꯁꯦ ꯑꯩꯁꯨ, ꯋꯥꯔꯤꯁꯦ ꯄꯥꯕ ꯃꯇꯝꯗ ꯑꯩꯁꯨ ꯀꯣꯛ ꯉꯥꯎꯋꯦꯕ ꯁ꯭ꯋꯥꯏ ꯃꯇꯥꯡꯗ꯫ ꯀꯔꯤ ꯍꯥꯏꯔꯤꯅꯣꯅ ꯃꯌꯥꯝꯅ ꯈꯪꯕꯤꯔꯣ꯫ ꯌꯨꯝ ꯑꯃ ꯂꯩ ꯍꯥꯏꯕ, ꯏꯃꯨꯡ ꯑꯃ꯫ ꯏꯃꯨꯡꯁꯤꯗ ꯂꯩꯔꯤꯁꯤ ꯃꯆꯥꯅꯨꯄꯥ ꯑꯅꯤ ꯂꯩ꯫ ꯃꯆꯥꯅꯨꯄꯥ ꯑꯅꯤꯗꯨꯒꯤ ꯏꯇꯣꯟ ꯇꯣꯟꯕꯤ ꯃꯆꯥꯅꯨꯄꯤ ꯑꯃ ꯂꯩ꯫ ꯅꯔꯁ ꯑꯣꯏꯕ ꯅꯨꯄꯤ ꯑꯃ ꯂꯩꯔꯝꯃꯤ, ꯅꯨꯄꯤꯗꯨ ꯂꯩꯈꯤꯗ꯭ꯔꯦ꯫ ꯑꯗꯨꯒ ꯅꯨꯄꯥ ꯑꯃ, ꯍꯥꯏꯕꯗꯤ ꯃꯄꯥ ꯑꯃꯒ ꯂꯩ꯫ ꯁꯨꯃꯥꯏꯅ ꯏꯃꯨꯡ ꯑꯃ ꯂꯩꯖꯕꯅꯤ ꯁꯤ꯫ ꯏꯃꯨꯡ ꯑꯗꯨꯒ ꯍꯦꯛ ꯃꯥꯌꯣꯛꯅꯕꯗ ꯗꯣꯛꯇꯔꯒꯤ ꯐꯦꯃꯤꯂꯤ ꯑꯃꯃꯨꯛ ꯂꯩꯌꯦꯕ꯫ ꯉꯁꯥꯏꯗꯨꯅ ꯅꯔꯁꯀꯤ ꯐꯦꯃꯤꯂꯤ ꯑꯃ, ꯁꯣꯝ ꯅꯥꯀꯟꯗ ꯊꯪꯅꯔꯤꯁꯤꯅ, ꯑꯣꯄꯣꯖꯤꯠꯇ ꯂꯩꯔꯤꯁꯤꯅ ꯗꯣꯛꯇꯔ ꯑꯣꯏꯕ ꯐꯦꯃꯤꯂꯤ ꯑꯃ ꯂꯩꯌꯦꯕ꯫ ꯗꯣꯛꯇꯔ ꯑꯣꯏꯕ ꯐꯦꯃꯤꯂꯤꯁꯦ, ꯁꯤꯗꯩꯗ ꯃꯆꯥꯅꯨꯄꯤ ꯑꯃ ꯂꯩꯌꯦꯕ꯫ ꯁꯤꯒꯤ ꯃꯆꯥꯅꯨꯄꯤꯁꯤꯒ ꯁꯣꯝꯒꯤ ꯑꯣꯄꯣꯖꯤꯠꯇ ꯂꯩꯔꯤꯕ ꯅꯔꯁ ꯑꯣꯏꯔꯤꯕ ꯏꯃꯨꯡ, ꯅꯔꯁ ꯑꯣꯏꯕ ꯂꯩꯈꯤꯗ꯭ꯔꯕ, ꯃꯃꯤꯡ ꯄꯤꯟꯇꯨ, ꯃꯆꯥꯅꯨꯄꯥ ꯑꯇꯣꯝꯕ ꯄꯤꯟꯇꯨ ꯍꯥꯏꯔꯤꯕꯁꯦ, ꯁꯤꯁꯤꯒ ꯃꯥꯌꯣꯛꯅꯔꯤꯕ ꯌꯨꯝꯗ ꯂꯩꯔꯤꯕ ꯀꯩꯅꯣꯁꯤꯒ, ꯅꯨꯄꯤꯁꯤꯒ ꯃꯈꯣꯏꯁꯦ ꯅꯨꯡꯁꯤꯅꯔꯝꯃꯦꯕ꯫ ꯌꯨꯝꯁꯦ ꯌꯥꯝ ꯅꯛꯅꯅ ꯃꯥꯌꯣꯛꯅꯔꯒ ꯂꯩꯕ ꯍꯥꯏꯕ ꯇꯥꯔꯦ꯫ ꯑꯗꯨꯕꯨ ꯃꯈꯣꯏ ꯑꯅꯤꯒꯤ ꯅꯨꯡꯁꯤꯅꯕꯁꯦ ꯗꯣꯛꯇꯔ ꯅꯨꯄꯤ ꯑꯗꯨꯅ ꯄꯥꯎ ꯈꯪꯉꯦꯕ꯫ ꯃꯔꯝꯗꯤ ꯀꯔꯤꯒꯤ ꯈꯪꯉꯣꯏ, ꯌꯨꯝ ꯃꯥꯌꯣꯛꯅꯔꯒ ꯂꯩꯔꯒ ꯅꯨꯡꯁꯤꯅꯔꯒ ꯂꯩꯔꯦ ꯍꯥꯏꯗꯤ ꯄꯥꯝꯗꯦꯕ ꯃꯃꯥꯅ꯫ ꯑꯗꯨꯅ ꯅꯨꯄꯤꯗ ꯉꯥꯡꯉꯦ, "ꯅꯈꯣꯏ ꯃꯔꯤ ꯂꯩꯅꯔꯤꯗꯣ ꯑꯩ ꯄꯥꯝꯗꯦ꯫ ꯅꯈꯣꯏꯒꯤ ꯃꯔꯤ ꯂꯩꯅꯕꯗꯨ ꯃꯗꯨ ꯃꯔꯤ ꯂꯩꯅꯒꯅꯨ, ꯑꯩ ꯄꯥꯝꯗꯦ" ꯍꯥꯏꯅ ꯃꯃꯥꯅ ꯍꯥꯏꯔꯝꯃꯦꯕ꯫ ꯑꯗꯨꯕꯨ ꯎꯄꯥꯏ ꯂꯩꯈꯤꯗꯦ꯫ ꯅꯨꯡꯁꯤꯅꯕ ꯏꯟꯈꯠꯂꯛꯄꯒꯤ ꯃꯇꯝꯗ ꯃꯃꯥ ꯃꯄꯥꯅ ꯅꯨꯡꯁꯤꯅꯒꯅꯨ ꯍꯥꯏꯕ ꯃꯇꯝꯗ ꯌꯥꯗꯕꯒꯨꯝꯕꯅꯤ꯫ ꯑꯗꯨꯃꯥꯏꯅ ꯇꯧꯗꯅ ꯃꯈꯣꯏ ꯑꯅꯤꯒꯤ ꯂꯩꯅꯔꯤꯕ ꯃꯔꯤ ꯑꯁꯦ ꯑꯊꯤꯡꯕ ꯄꯤꯔꯒꯁꯨ ꯃꯈꯣꯏ ꯑꯅꯤ ꯑꯗꯨꯝ ꯅꯨꯡꯁꯤꯅꯔꯝꯃꯤ꯫ ꯑꯊꯤꯡꯕ ꯄꯤꯕꯗꯒꯤ ꯃꯈꯣꯏ ꯑꯅꯤ ꯈꯤꯇꯪꯗꯤ ꯂꯥꯞꯊꯣꯛꯅꯩ꯫ ꯑꯗꯨꯕꯨ ꯃꯈꯣꯏ ꯑꯅꯤꯒꯤ ꯈ꯭ꯋꯥꯏꯗꯒꯤ ꯂꯥꯏꯕꯛ ꯊꯤꯕ ꯍꯥꯏꯔꯒꯗꯤ ꯀꯣꯂꯦꯖꯗ ꯃꯈꯣꯏ ꯑꯅꯤꯁꯤ ꯀꯣꯂꯦꯖ ꯄꯨꯜꯂꯦꯕ꯫ ꯀꯣꯂꯦꯖ ꯄꯨꯜꯂꯕ ꯏꯟꯈꯠꯂꯛꯄꯒꯤ ꯅꯨꯄꯥ ꯅꯨꯄꯤ ꯑꯅꯤ ꯌꯨꯝ ꯅꯛꯅꯔꯕ, ꯃꯥꯌꯣꯛꯅꯔꯕ, ꯑꯗꯨꯒ ꯀꯣꯂꯦꯖꯇꯁꯨ ꯑꯃꯨꯛ ꯄꯨꯜꯂꯕ ꯍꯥꯏꯕꯗꯨꯗꯤ ꯑꯗꯨꯝ ꯅꯨꯡꯁꯤꯅꯔꯛꯄ ꯇꯥꯕꯅꯤ꯫ ꯁꯨꯝꯅ ꯃꯈꯣꯏ ꯑꯅꯤꯁꯦ ꯅꯨꯡꯁꯤꯅꯔꯛꯈꯤ꯫ ꯃꯈꯣꯏ ꯑꯅꯤꯒꯤ ꯃꯔꯤꯁꯤ ꯊꯥꯗꯠꯄ ꯉꯝꯈꯤꯗꯦ꯫ ꯅꯣꯡꯃ ꯅꯨꯄꯥꯗꯨꯅ ꯂꯥꯛꯑꯒ ꯍꯥꯏꯔꯦ, "ꯅꯪꯒ ꯑꯩꯒ ꯂꯩꯅꯔꯤꯕ ꯃꯔꯤꯁꯤ ꯀꯅꯥ ꯑꯃꯠꯇꯅ ꯑꯌꯦꯠꯄ ꯄꯤꯕ ꯉꯝꯗꯅꯕ ꯃꯐꯝ ꯑꯁꯦ ꯊꯥꯗꯣꯛꯂꯒ ꯅꯪꯒ ꯑꯩꯒ ꯆꯠꯂꯁꯤ꯫ ꯃꯗꯨꯗꯒꯤ ꯍꯦꯟꯅ ꯑꯇꯣꯞꯄ ꯂꯝꯕꯤ ꯑꯃꯠꯇ ꯂꯩꯔꯔꯣꯏ꯫ ꯁꯤꯅ ꯅꯪ ꯑꯩꯒꯤ ꯂꯝꯕꯤ ꯑꯣꯏꯔꯅꯤꯅ" ꯍꯥꯏꯔꯝꯃꯤ꯫ ꯃꯇꯝꯗꯨꯗ ꯅꯨꯄꯥꯁꯤꯗꯤ ꯆꯍꯤ 20 ꯈꯛꯇ ꯉꯥꯏꯔꯝꯃꯤ꯫ ꯅꯨꯄꯤꯅ ꯆꯍꯤ 18 ꯁꯨꯔꯝꯃꯤ꯫ ꯍꯤꯟꯗꯨ ꯃꯦꯔꯤꯌꯦꯖ ꯑꯦꯛꯀꯤ ꯃꯇꯨꯡ ꯏꯟꯅ, ꯏꯟꯗꯤꯌꯥꯒꯤ ꯆꯠꯅꯕꯤꯒꯤ ꯃꯇꯨꯡ ꯏꯟꯅ, ꯅꯨꯄꯤꯅ ꯆꯍꯤ 18 ꯁꯨꯕ, ꯅꯨꯄꯥꯅ ꯆꯍꯤ 21 ꯁꯨꯕ ꯍꯥꯏꯕꯁꯦ ꯂꯨꯍꯣꯡꯕ ꯌꯥꯕꯒꯤ ꯑꯌꯥꯕꯅꯤ꯫ ꯑꯗꯨꯕꯨ ꯑꯩꯈꯣꯏ ꯁ꯭ꯋꯥꯏꯗꯗꯤ ꯄꯪꯍꯣꯡꯗ ꯍꯣꯡꯅꯕꯁꯨ ꯑꯗꯨꯝ ꯌꯥꯎꯏ꯫ ꯊꯑꯣꯏꯅ ꯀꯦꯁ ꯇꯧꯈꯠꯂꯛ ꯇꯥꯔꯗꯤ, ꯅꯨꯄꯤ ꯃꯌꯨꯝꯅ ꯑꯣꯔ ꯅꯨꯄꯥ ꯃꯌꯨꯝꯅ ꯀꯦꯁ ꯇꯧꯔꯗꯤ ꯖꯦꯜ ꯆꯪꯗꯅꯤꯡꯉꯥꯏ ꯃꯔꯝ ꯁꯨꯡꯂꯩ ꯂꯩꯇꯦ꯫ ꯑꯗꯨꯅ ꯑꯩꯈꯣꯏꯒꯤ ꯆꯥꯏꯜ ꯃꯦꯔꯤꯌꯦꯖꯀꯤꯁꯨ ꯊꯧꯕꯥꯜꯒꯤꯁꯨ, ꯊꯧꯕꯥꯜ ꯗꯤꯁꯇ꯭ꯔꯤꯛꯀꯤ ꯌꯥꯝꯅ ꯑꯀꯟꯕ ꯂꯩ꯫ ꯂꯨꯍꯣꯡꯕ ꯊꯨꯒꯥꯏꯕ ꯐꯥꯎꯕ ꯉꯝꯃꯤ꯫ ꯊꯨꯒꯥꯏꯕꯁꯨ ꯌꯥꯎꯈ꯭ꯔꯦ, ꯆꯍꯤ ꯁꯨꯗꯅ ꯂꯨꯍꯣꯡꯕꯒꯤ꯫ ꯑꯗꯨꯃꯥꯏꯅ ꯇꯧꯗꯅ ꯅꯨꯄꯥ ꯃꯆꯥꯁꯤꯅ ꯆꯍꯤ 20, ꯅꯨꯄꯤꯅ 18꯫ ꯃꯈꯣꯏ ꯗꯦꯔꯥꯗꯨꯟꯗ ꯆꯠꯈꯤꯔꯝꯃꯤ꯫ ꯗꯦꯔꯥꯗꯨꯟꯗ ꯆꯠꯄꯗ ꯃꯃꯥꯟꯅꯕ ꯑꯃꯗ ꯍꯥꯏꯔꯝꯃꯤ, "ꯏꯇꯥꯎ, ꯑꯩ ꯅꯨꯄꯤꯁꯤ ꯄꯨꯔꯒ ꯆꯠꯂꯒꯦ꯫ ꯑꯗꯨꯒ ꯁ꯭ꯋꯥꯏꯗ ꯀꯔꯤ ꯀꯔꯤ ꯊꯣꯛꯄ, ꯊꯧꯗꯣꯛ ꯋꯥꯊꯣꯛ ꯊꯣꯛꯄꯁꯤꯡꯗꯣ ꯅꯪꯅ ꯃꯇꯝ ꯆꯥꯅ ꯑꯩꯉꯣꯟꯗ ꯄꯥꯎ ꯄꯤꯔꯛꯎꯀꯣ ꯏꯇꯥꯎ"ꯅ ꯃꯥꯅ ꯃꯃꯥꯟꯅꯕ ꯑꯃ ꯁꯦꯟꯅꯝꯃꯤ꯫ "ꯍꯣꯏ ꯏꯇꯥꯎ, ꯑꯩ ꯁꯣꯏꯗꯅ ꯍꯥꯏꯔꯛꯀꯦ"꯫ ꯑꯗꯩ ꯃꯈꯣꯏ ꯃꯐꯝꯗꯨ ꯍꯨꯟꯇꯣꯛꯑꯝꯃꯒ ꯗꯦꯔꯥꯗꯨꯟꯒꯤ ꯃꯐꯝ ꯑꯃꯗ ꯆꯠꯈꯤꯔꯝꯃꯤ꯫ ꯑꯁꯨꯝꯅ ꯗꯣꯛꯇꯔ ꯅꯨꯄꯤ ꯍꯥꯏꯕꯗꯤ ꯉꯁꯥꯏꯒꯤ ꯄꯤꯟꯇꯨꯅ ꯄꯨꯔꯤꯕ ꯅꯨꯄꯤꯗꯨꯒꯤ ꯃꯃꯥ ꯑꯗꯨꯅ ꯄꯨꯂꯤꯁꯇ ꯃꯥꯅ ꯑꯃꯨꯛ ꯆꯠꯂꯒ ꯀꯝꯄ꯭ꯂꯦꯟ ꯇꯧꯔꯝꯃꯦ, "ꯏꯆꯥꯅꯨꯄꯤ ꯑꯝꯇ ꯀꯟꯕꯤꯌꯨ, ꯏꯆꯥꯅꯨꯄꯤ ꯆꯍꯤ 18ꯅꯤ, ꯅꯨꯄꯥꯗꯨꯅ ꯆꯍꯤ 20ꯅꯤ, ꯆꯍꯤ ꯁꯨꯗꯦ, ꯑꯗꯨꯅ ꯃꯈꯣꯏꯁꯦ ꯑꯃꯨꯛꯇ ꯀꯟꯕꯤꯌꯨ" ꯍꯥꯏꯕ ꯋꯥꯐꯝꯁꯦ ꯍꯥꯏꯔꯝꯃꯤ꯫ ꯄꯨꯂꯤꯁꯅ ꯀꯗꯥꯏꯗ ꯊꯤꯗꯣꯏꯅꯣ ꯊꯤꯒꯦ, ꯑꯩꯈꯣꯏ ꯊꯤꯖꯤꯟꯕ ꯌꯥꯕ ꯍꯥꯏꯗꯨꯅ ꯄꯨꯂꯤꯁꯅ ꯑꯁꯨꯝꯅ ꯊꯤꯖꯤꯟꯕ ꯍꯧꯈꯤ꯫ ꯃꯃꯥ ꯆꯠꯈꯤꯔꯝꯃꯤ꯫ ꯃꯁꯤꯒꯤ ꯃꯇꯨꯡꯗ ꯗꯣꯛꯇꯔ ꯅꯨꯄꯤꯗꯨꯅ ꯀꯦꯁ ꯑꯃ ꯄꯥꯟꯖꯜꯂꯕꯅꯤꯅ ꯀꯩꯗꯧꯔꯦ? ꯄꯨꯂꯤꯁꯁꯤꯡ ꯑꯗꯨꯅ ꯄꯤꯟꯇꯨꯒꯤ ꯃꯄꯥ ꯐꯥꯖꯤꯜꯂꯦ꯫ ꯃꯄꯥ ꯐꯥꯖꯤꯜꯂꯦ꯫ ꯑꯗꯨꯗꯒꯤ ꯃꯃꯥꯟꯅꯕ ꯑꯃꯅ ꯀꯣꯜ ꯇꯧꯔꯛꯑꯦ꯫ ꯃꯃꯥꯟꯅꯕꯅ ꯀꯣꯜ ꯇꯧꯔꯛꯄ ꯃꯇꯝ ꯑꯗꯨꯗ ꯍꯥꯏꯔꯦ, "ꯄꯤꯟꯇꯨ, ꯄꯤꯟꯇꯨ, ꯅꯈꯣꯏꯒꯤ ꯄꯥꯕꯨꯡꯗꯣ ꯄꯨꯂꯤꯁꯅ ꯐꯥꯈ꯭ꯔꯦ꯫ ꯑꯗꯨꯒ ꯃꯌꯥꯝ ꯃꯃꯥꯡꯗ ꯁꯣꯔꯣ ꯁꯣꯔꯣ ꯆꯤꯡꯉꯒ ꯄꯨꯔꯒ ꯆꯠꯈꯤ꯫ ꯑꯗꯨꯅ ꯌꯦꯡꯕ ꯉꯝꯗꯦ, ꯅꯣꯏ ꯄꯥꯕꯨꯡꯗꯣ ꯌꯥꯝꯅ ꯀꯞꯄꯦ꯫ ꯑꯗꯨꯅ ꯅꯣꯏ ꯄꯥꯕꯨꯡꯗꯣ ꯄꯨꯂꯤꯁꯅ ꯌꯥꯝ ꯑꯣꯠ ꯅꯩꯕ ꯃꯥꯜꯂꯦ"꯫ ꯋꯥꯐꯝꯁꯦ ꯑꯗꯨꯅ ꯍꯥꯏꯔꯝꯃꯤ꯫ ꯉꯁꯥꯏꯒꯤ ꯁꯤꯈꯤꯕ, ꯅꯣꯡꯃꯩꯅ ꯀꯥꯞꯄꯒ ꯁꯤꯈꯤꯕ ꯄꯨꯂꯤꯁ ꯗꯌꯥꯔꯥꯝ ꯍꯥꯏꯗꯣ, ꯑꯗꯨꯒꯤ ꯄꯨꯂꯤꯁ ꯁ꯭ꯇꯦꯁꯟꯗꯨꯗ ꯄꯣꯁꯇꯤꯡ ꯇꯥꯕꯅꯦꯕ꯫ ꯃꯇꯝꯗꯨꯗ ꯃꯥꯁꯦ ꯁꯕ ꯏꯟꯁꯄꯦꯛꯇꯔ ꯑꯣꯏꯅ ꯃꯐꯝ ꯑꯗꯨꯗ ꯊꯕꯛ ꯇꯧꯕꯅꯦ꯫ ꯃꯃꯥꯟꯅꯕꯗ "ꯅꯣꯏ ꯄꯥꯕꯨꯡꯗꯣ ꯌꯥꯝ ꯀꯞꯍꯧꯏ, ꯑꯗꯨꯒ ꯁꯕ ꯏꯟꯁꯄꯦꯛꯇꯔ ꯑꯣꯏꯕ ꯗꯌꯥꯔꯥꯝꯅ ꯅꯣꯏ ꯄꯥꯕꯨꯡꯗꯣ ꯁꯣꯔꯣ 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 ꯆꯤꯡꯉꯒ ꯄꯨꯕꯅꯦ, ꯃꯃꯥꯏ ꯃꯃꯤꯠꯇ ꯈꯨꯄꯥꯛꯅꯒ ꯊꯥꯕꯗ ꯏꯟꯁꯜꯠ ꯄꯤꯕ ꯃꯥꯜꯂꯦ, ꯏꯀꯥꯏꯕ ꯄꯤꯕ ꯃꯥꯜꯂꯦ, ꯅꯣꯏ ꯄꯥꯕꯨꯡꯗꯣ ꯌꯥꯝ ꯀꯞꯍꯧꯏ ꯄꯨꯂꯤꯁ ꯁ꯭ꯇꯦꯁꯟꯗ"꯫ ꯑꯁꯨꯝꯅ ꯃꯆꯥꯅꯨꯄꯥ ꯇꯥꯕꯗ ꯌꯥꯝꯅ ꯅꯨꯡꯉꯥꯏꯔꯝꯗꯦ꯫ ꯑꯗꯨꯒ ꯗꯌꯥꯔꯥꯝꯅꯁꯨ ꯍꯥꯏꯈꯤ ꯃꯄꯥꯗ, "ꯀꯩꯁꯨ ꯀꯥꯟꯅꯕ ꯂꯩꯔꯣꯏ, ꯅꯆꯥꯅꯨꯄꯥꯗꯣ ꯀꯧꯔꯣ, ꯆꯩ ꯆꯥꯔꯒ ꯇꯣꯛꯀꯅꯤ꯫ ꯆꯍꯤ ꯁꯨꯗꯕ ꯃꯥꯅ ꯂꯨꯍꯣꯡꯕ ꯌꯥꯕ꯭ꯔꯣ? ꯌꯥꯝ ꯊꯨꯅ ꯀꯧꯔꯣ, ꯑꯐꯕ ꯁꯨꯡꯑꯣꯏ ꯑꯣꯏꯔꯣꯏ" ꯍꯥꯏꯗꯅ ꯀꯤꯍꯟꯕ, ꯄꯨꯂꯤꯁꯀꯤ ꯍꯧꯅꯕꯤ ꯍꯥꯏꯇꯥꯔꯦ, ꯅꯤꯌꯣꯝꯗꯣ ꯇꯧꯔꯛꯄꯅꯤ ꯄꯨꯂꯤꯁꯅ꯫ ꯑꯗꯨꯕꯨ ꯋꯥꯐꯝ ꯑꯗꯨ ꯇꯥꯕꯗ ꯌꯥꯝꯅ ꯅꯨꯡꯉꯥꯏꯈꯤꯗꯦ꯫ ꯃꯁꯤꯒꯤ ꯃꯇꯨꯡꯗꯒꯤ ꯄꯤꯟꯇꯨꯁꯤ ꯃꯥꯅ ꯄꯨꯔꯒ ꯆꯠꯂꯤꯕ ꯅꯨꯄꯤꯁꯤ ꯄꯨꯔꯒ ꯂꯥꯛꯑꯦ, ꯄꯨꯂꯤꯁ ꯁ꯭ꯇꯦꯁꯟꯗ ꯂꯥꯛꯑꯦ꯫ "ꯁꯤꯗ ꯂꯩꯔꯦ, ꯅꯣꯏꯅ ꯑꯩꯒꯤ ꯏꯄꯥ ꯐꯥꯖꯤꯟꯕꯗꯣ ꯐꯥꯖꯤꯟꯒꯅꯨ꯫ ꯁꯤꯗꯩꯗ ꯅꯨꯄꯤꯗꯨ ꯂꯩꯔꯦ, ꯂꯧꯔꯣ, ꯁꯤ ꯂꯩꯔꯦ꯫ ꯑꯗꯨꯒ ꯑꯩꯒꯤ ꯏꯄꯥꯗ ꯅꯣꯏꯅ ꯏꯀꯥꯏꯕ ꯄꯤꯔꯤꯕ, ꯏꯟꯁꯜꯠ ꯇꯧꯕꯗꯣ ꯇꯧꯕ ꯌꯥꯔꯣꯏ꯫ ꯅꯨꯄꯤꯁꯤ ꯂꯩꯔꯦꯅ" ꯉꯁꯥꯏꯒꯤ ꯄꯤꯟꯇꯨꯅ ꯃꯄꯥ ꯅꯨꯡꯁꯤꯕꯗꯩ ꯅꯨꯄꯤꯗꯨ ꯄꯨꯔ ꯂꯥꯛꯑꯦꯕ꯫ ꯅꯨꯄꯤꯗꯣ ꯑꯃꯨꯛ ꯁꯤꯟꯅꯔꯝꯃꯤ, "ꯄꯥꯕꯨꯡ ꯊꯥꯗꯣꯛꯑꯣ" ꯍꯥꯏꯔꯝꯃꯤ꯫ ꯗꯌꯥꯔꯥꯝꯅ, "ꯏꯕꯨꯡꯉꯣ, ꯅꯪ ꯆꯍꯤ ꯁꯨꯗꯦꯅꯦ, ꯆꯍꯤ ꯁꯨꯗꯅ ꯅꯪꯅ ꯃꯤꯒꯤ ꯃꯆꯥꯅꯨꯄꯤ ꯄꯨꯔ ꯆꯠ ꯌꯥꯕ꯭ꯔꯣ? ꯅꯪꯒꯤꯁꯦ ꯀꯣꯔꯠꯇꯅꯦ ꯆꯠꯂꯗꯤ ꯏꯕꯨꯡꯉꯣ ꯀꯦꯁ ꯌꯥꯝꯅ ꯄꯥꯜꯂꯅꯤ꯫ ꯑꯗꯨꯅ ꯀꯣꯔꯠꯇ ꯆꯠꯂꯗꯤ ꯀꯦꯁ ꯄꯥꯜ ꯅꯪ ꯖꯦꯜꯐꯥꯎ ꯆꯪꯒꯅꯤ꯫ ꯀꯥꯟꯅꯗꯦ, ꯀꯦꯁꯁꯦ ꯂꯣꯏꯁꯤꯟꯅꯅꯕꯒꯤꯗꯃꯛꯇ ꯂꯨꯄꯥ 5,000 ꯅꯣꯏ ꯏꯃꯨꯡꯅ ꯇꯤꯡꯕ ꯇꯥꯔꯦꯀꯣ, ꯂꯨꯄꯥ 5,000꯫ 2000, ꯃꯃꯥꯡꯒꯤ ꯋꯥꯔꯤꯅꯤ, 16ꯗꯅ ꯅꯣꯡꯃꯩ ꯀꯥꯞꯄꯅꯤꯀꯣ꯫ ꯑꯗꯨꯒꯤ ꯃꯃꯥꯡꯗꯅꯤ ꯊꯣꯛꯈꯤꯕ ꯊꯧꯗꯣꯛꯇꯤ꯫ ꯑꯗꯨꯅ ꯂꯨꯄꯥ 5,000ꯁꯦ ꯃꯇꯝꯗꯨ ꯌꯥꯝꯃꯤ ꯍꯥꯏꯇꯥꯔꯦ꯫ ꯑꯗꯨꯅ ꯂꯨꯄꯥ 5,000 ꯂꯧꯈꯤ, ꯍꯥꯏꯕꯗꯤ ꯔꯤꯁꯋꯠ, ꯀꯔꯤ ꯍꯥꯏꯇꯥꯔꯦ, ꯁꯦꯟ ꯆꯥꯏ ꯍꯥꯏꯇꯥꯔꯦꯅꯦ ꯄꯨꯂꯤꯁꯅ꯫ ꯁꯦꯟ ꯆꯥꯔ ꯂꯨꯄꯥ 5,000 ꯑꯃ ꯂꯧꯔꯦ, ꯑꯗꯨꯒ ꯀꯣꯔꯠ ꯌꯧꯗꯕꯤꯗ ꯀꯦꯁꯇꯣ ꯑꯗꯨꯋꯥꯏꯗ ꯂꯣꯏꯁꯤꯜꯂꯀꯥꯟꯗ ꯅꯨꯄꯤꯗꯨ ꯈꯥꯏꯗꯣꯛꯅꯔꯦ꯫ ꯗꯣꯛꯇꯔ ꯅꯨꯄꯤꯗꯨꯅ ꯃꯆꯥꯅꯨꯄꯤ ꯄꯨꯔ ꯆꯠꯈ꯭ꯔꯦ꯫ ꯑꯗꯨꯅ ꯅꯈꯣꯏ ꯖꯦꯜ ꯆꯪꯒꯗꯕꯗꯣ ꯂꯨꯄꯥ 5,000ꯁꯤꯅ ꯆꯪꯗ꯭ꯔꯕꯅꯤꯀꯣ ꯍꯥꯏꯔꯒ ꯀꯦꯁꯁꯦ ꯂꯣꯏꯁꯤꯜꯂꯝꯃꯦ꯫ ꯃꯗꯨꯒꯤ ꯃꯇꯨꯡꯗꯒꯤꯗꯤ ꯅꯨꯄꯤꯗꯨ ꯕꯤꯖꯅꯣꯔ ꯊꯥꯗꯣꯛꯑꯒ ꯃꯥ ꯕꯔꯦꯂꯤꯗ ꯅꯨꯄꯤꯗꯨ ꯃꯌꯨꯝ ꯍꯣꯡꯈ꯭ꯔꯦ꯫ ꯃꯃꯥ ꯗꯣꯛꯇꯔꯗꯨꯅ ꯄꯨꯔ ꯆꯠꯈ꯭ꯔꯦ꯫ ꯁ꯭ꯋꯥꯏꯗ ꯂꯩꯔꯗꯤ ꯌꯥꯔꯔꯣꯏ, ꯏꯆꯥ ꯃꯥꯡꯉꯅꯤꯅ ꯃꯥꯅ ꯄꯨꯔꯒ ꯆꯠꯈ꯭ꯔꯦꯕ꯫ ꯈꯔ ꯂꯩꯔꯒ ꯅꯨꯄꯥꯗꯨ ꯆꯍꯤ 21ꯁꯦ ꯃꯥ ꯁꯨꯒꯗꯕ ꯆꯍꯤ ꯑꯃꯈꯛꯇ ꯉꯥꯏꯕꯅꯤ꯫ ꯃꯥꯁꯦ ꯆꯍꯤ 21ꯁꯦ ꯁꯨꯕ ꯉꯥꯏ ꯂꯩꯔꯦ꯫ ꯑꯁ, ꯑꯩ ꯆꯍꯤ 21 ꯁꯨꯗꯧꯔꯕꯅꯦꯅ꯫ ꯑꯗꯨꯕꯨ ꯑꯁ, ꯀꯔꯥꯏ ꯂꯩꯖꯥꯠꯅꯣ ꯃꯥꯗꯤ, ꯀꯔꯥꯏ ꯂꯥꯛꯇ꯭ꯔꯦꯅ꯫ ꯆꯍꯤ 21 ꯁꯨꯔꯗꯤ ꯑꯩ ꯃꯥ ꯆꯦꯟꯕ ꯌꯥꯔꯅꯤ, ꯑꯩꯅ ꯂꯧꯕ ꯌꯥꯔꯅꯤ꯫ ꯑꯁ, ꯀꯃꯥꯏꯅ ꯇꯧꯅꯤ, ꯀꯃꯥꯏꯅ ꯇꯧꯅꯤꯅ ꯃꯥꯁꯦ ꯉꯥꯏꯔꯒ ꯂꯩꯔꯦ꯫ ꯉꯁꯥꯏ ꯄꯤꯟꯇꯨꯅ ꯉꯥꯏꯔ ꯂꯩꯔꯦ꯫ ꯅꯨꯄꯤꯗꯨꯗꯤ ꯃꯌꯨꯝ ꯍꯣꯡꯈ꯭ꯔꯕꯅꯤꯅ ꯕꯔꯦꯂꯤꯗ ꯂꯩꯈ꯭ꯔꯕꯅꯤ꯫ ꯕꯔꯦꯂꯤ ꯀꯥꯏꯋꯥꯏ ꯂꯩꯈ꯭ꯔꯕꯅꯣ ꯈꯪꯗ꯭ꯔꯦ꯫ ꯕꯔꯦꯂꯤ ꯌꯥꯝ ꯆꯥꯎꯏꯀꯣ, ꯃꯌꯥꯝꯁꯨ ꯈꯪꯕꯤꯔꯦ, UPꯁꯦ ꯌꯥꯝ ꯆꯥꯎꯕ ꯗꯤꯁꯇ꯭ꯔꯤꯛ꯫ ꯈꯪꯗ꯭ꯔꯦ, ꯂꯣꯠꯂꯒ ꯂꯩꯈ꯭ꯔꯦꯕ, ꯄꯥꯝꯗꯕꯗꯒꯤ ꯍꯥꯏꯇꯥꯔꯦ꯫ ꯑꯗꯨ ꯄꯤꯟꯇꯨꯁꯦ ꯃꯥꯁꯨ ꯌꯥꯝ ꯐꯠꯇꯕ ꯃꯤꯗꯤ ꯅꯠꯇꯦ, ꯆꯍꯤ ꯁꯨꯗꯕꯩ ꯋꯥꯅꯤ꯫ ꯃꯥꯁꯤ ꯚꯣꯂꯤꯕꯣꯜꯒꯤ ꯅꯦꯁꯅꯦꯜ ꯄ꯭ꯂꯦꯌꯥꯔ ꯑꯃꯁꯨ, ꯃꯥꯁꯤ ꯑꯣꯏꯒꯦ ꯑꯣꯏꯒꯦꯅ ꯇꯧꯖꯔ ꯁꯥꯟꯅꯈꯠꯂꯛꯄ ꯀꯥꯟꯗ, ꯏꯟꯈꯠꯂꯛꯄ ꯃꯇꯝꯗ ꯅꯨꯡꯁꯤ ꯅꯨꯡꯉꯣꯟꯗ ꯂꯨꯞꯈꯤꯕꯅꯦꯕ꯫ ꯃꯌꯥꯝꯕ ꯁꯣꯅꯨ, ꯃꯌꯥꯝꯕ ꯁꯣꯅꯨꯁꯤ 2021 ꯍꯥꯏꯇꯥꯔꯦ, ꯃꯥꯁꯤ ꯆꯍꯤ 21ꯁꯨ ꯁꯨꯔꯦ꯫ ꯑꯗꯒꯤ ꯆꯍꯤ 21 ꯃꯥ ꯁꯨꯔꯛꯄ ꯀꯩꯅꯣꯗ, ꯆꯍꯤ 21 ꯁꯨꯔꯦ꯫ 21 ꯁꯨꯔ ꯃꯇꯨꯡꯗ ꯃꯌꯥꯝꯕꯁꯤ ꯈꯔ ꯂꯩꯔꯀꯥꯟꯗ ꯃꯌꯥꯝꯕꯁꯤ ꯂꯨꯍꯣꯡꯉꯦꯕ꯫ ꯑꯗꯣ ꯃꯌꯥꯝꯕ ꯂꯨꯍꯣꯡꯕꯁꯤ ꯃꯥ ꯌꯥꯝ ꯅꯨꯡꯉꯥꯏ꯫ ꯑꯁ, ꯑꯩꯈꯣꯏ ꯏꯌꯥꯝꯕ ꯂꯨꯍꯣꯡꯉꯦ, ꯁꯤꯗꯩ ꯑꯩꯁꯨ ꯂꯨꯍꯣꯡꯕ ꯌꯥꯔꯅꯤ꯫ ꯃꯥ ꯂꯥꯛꯑꯗꯤ ꯑꯁ, ꯑꯩꯁꯨ ꯆꯍꯤ ꯐꯥꯔꯕꯅꯤꯅ ꯑꯩꯒ ꯂꯨꯍꯣꯡꯕ ꯌꯥꯔꯗꯧꯅꯦꯅ ꯃꯥ ꯌꯥꯝ ꯅꯨꯡꯉꯥꯏꯖꯔꯝꯃꯦ ꯍꯥꯏꯇꯥꯔꯦ꯫ ꯑꯁꯤꯒꯨꯝꯕ ꯑꯁꯥ ꯑꯃꯗ, ꯃꯪꯂꯥꯟ ꯑꯃꯗ ꯃꯥ ꯉꯥꯏꯗꯨꯅ ꯂꯩ꯫ ꯑꯗꯣ ꯃꯌꯥꯝꯕꯁꯦ ꯂꯨꯍꯣꯡꯕ ꯀꯨꯏꯗ꯭ꯔꯤꯉꯩ, ꯊꯥ 2-3ꯗꯪ ꯂꯨꯍꯣꯡꯗ ꯉꯥꯏꯔꯤꯉꯩꯗ ꯃꯌꯥꯝꯕꯁꯦ ꯀꯔꯤꯅꯣ ꯈꯪꯗꯕ ꯂꯥꯏꯅꯥ ꯑꯃ ꯌꯥꯝ ꯀꯟꯅ ꯅꯥꯔꯛꯑꯦ꯫ ꯃꯌꯥꯝꯕ ꯅꯥꯔꯛꯄꯗꯒꯤ ꯀꯩꯗꯧꯔꯦ? ꯃꯌꯥꯝꯕꯁꯦ ꯂꯩꯈꯤꯗ꯭ꯔꯦꯕ꯫ ꯑꯗꯒꯤ ꯃꯣꯏ ꯏꯃꯨꯡꯁꯦ ꯀꯞ ꯂꯥꯎꯔꯦ꯫ ꯑꯗꯒꯤꯗꯤ ꯊꯥ 3 ꯈꯛꯇ ꯉꯥꯏꯔꯤꯕ ꯃꯇꯩꯃꯗꯨꯁꯨ ꯃꯌꯥꯝꯕ ꯂꯩꯈꯤꯗ꯭ꯔꯕꯅꯤꯅ ꯃꯄꯥꯝꯗ ꯆꯠꯈ꯭ꯔꯦ꯫ ꯏꯃꯨꯡꯗꯨꯗ ꯀꯅꯥ ꯀꯅꯥ ꯂꯩꯍꯧꯔꯦ? ꯃꯆꯟꯅꯨꯄꯤ ꯑꯃꯅꯦ, ꯃꯄꯥꯅꯦ, ꯑꯗꯨꯒ ꯄꯤꯟꯇꯨꯅꯦ, ꯃꯣꯏ ꯑꯍꯨꯝꯈꯛ ꯂꯩꯍꯧꯔꯦ꯫ ꯃꯇꯩꯃꯗꯨ ꯃꯌꯨꯝꯗ ꯍꯟꯈ꯭ꯔꯦ꯫ ꯃꯄꯥ ꯑꯋꯥꯕ ꯑꯣꯏꯈꯤ, ꯃꯆꯥ ꯂꯩꯈꯤꯗꯕꯒꯤ ꯀꯞꯆꯈꯤ꯫ ꯑꯗꯨꯕꯨ ꯑꯗꯨꯃꯛ ꯈꯥꯡꯗꯨꯅ ꯑꯗꯨꯃꯛ ꯑꯁꯨꯃꯥꯏꯅ ꯁꯨꯝ ꯂꯩꯈꯤ꯫ ꯃꯇꯝ ꯍꯧꯈꯤ꯫ ꯄꯤꯟꯇꯨꯒꯤ ꯋꯥꯈꯜꯗ ꯅꯨꯡꯉꯥꯏꯇꯕ ꯑꯃꯗꯤ ꯑꯗꯨꯃꯛ ꯂꯥꯛꯑꯦ꯫ ꯀꯔꯤꯅꯣ ꯍꯥꯏꯀꯥꯟꯗ, ꯃꯥꯅ ꯅꯨꯡꯁꯤꯖꯔꯤꯕ ꯅꯨꯄꯤꯗꯨ ꯃꯥ ꯎꯕ ꯐꯪꯗ꯭ꯔꯦꯕ꯫ ꯑꯗꯨꯗꯩ ꯃꯥꯁꯦ ꯇꯦꯟꯁꯟ ꯑꯃ ꯑꯗꯨꯝ ꯂꯩꯔꯦꯕ꯫ ꯃꯁꯥꯁꯦ ꯁꯥꯎꯅꯤꯡꯕ, ꯂꯃꯟ ꯈꯨꯝꯅꯤꯡꯕ꯫ ꯃꯔꯛ ꯃꯔꯛꯇ ꯃꯥꯅ ꯈꯜꯂꯤꯁꯤ ꯀꯔꯤꯅꯣ? ꯃꯄꯥꯕꯨ ꯏꯀꯥꯏ ꯄꯤꯈꯤꯕ ꯄꯨꯂꯤꯁꯇꯣ ꯍꯦꯛ ꯍꯦꯛ ꯃꯥꯁꯦ ꯗꯌꯥꯔꯥꯝꯁꯦ ꯑꯃꯨꯛ ꯅꯤꯡꯁꯤꯡꯉꯦꯕ꯫ "ꯃꯁꯤ ꯄꯨꯂꯤꯁꯁꯤ ꯑꯩꯕꯨ ꯂꯃꯟ ꯑꯝꯇ ꯈꯨꯝꯁꯤꯔꯅꯦ? ꯑꯩ ꯃꯁꯤꯕꯨ ꯀꯔꯝꯍꯥꯏꯅ ꯇꯧꯁꯤꯒꯦ?" ꯀꯥꯏꯅ ꯃꯥꯁꯦ ꯑꯃꯨꯛ ꯑꯃꯨꯛ ꯍꯦꯛ ꯈꯜꯂꯦ ꯍꯥꯏꯇꯥꯔꯦ꯫ ꯑꯗꯣ ꯃꯥ ꯂꯃꯟꯗꯤ ꯈꯨꯝꯗꯦ꯫ ꯑꯗꯣ ꯑꯃꯨꯛꯃꯨꯛꯇꯤ ꯃꯄꯥꯁꯦ ꯀꯞꯍꯟꯈꯤꯕꯗꯨꯒꯤ ꯃꯥ ꯌꯥꯝ ꯅꯨꯡꯉꯥꯏꯇꯦ ꯍꯥꯏꯇꯥꯔꯦ꯫ ꯁꯤꯒꯤ ꯃꯇꯨꯡꯗ ꯃꯃꯥꯟꯅꯕ ꯑꯃꯈꯛ ꯃꯉꯣꯟꯗ ꯂꯥꯛꯑꯦ꯫ "ꯄꯤꯟꯇꯨ, ꯄꯤꯟꯇꯨ, ꯑꯩꯁꯦ ꯑꯁ ꯃꯊꯥ ꯌꯥꯝ ꯁꯥꯔꯦꯅ" ꯍꯥꯏ꯫ "ꯀꯩꯅꯣ ꯃꯊꯥ ꯁꯥꯏꯗꯤ?" ꯍꯥꯏ꯫ "ꯑꯁ, ꯑꯩ ꯌꯨ ꯂꯂꯣꯟꯕꯒꯤ ꯑꯩ ꯊꯕꯛ ꯑꯃ ꯇꯧꯕꯗꯣ, ꯑꯩ ꯃꯗꯨꯗꯩꯗ ꯃꯤ ꯌꯥꯎꯕ ꯃꯣꯏ ꯒꯖꯕꯤꯔ ꯍꯣꯏ, ꯅꯔꯗꯤꯞ ꯍꯣꯏ, ꯃꯣꯏ ꯄꯥꯔꯇꯤꯗꯣ, ꯑꯗꯨꯅ ꯑꯩꯉꯣꯟꯗ ꯑꯁ ꯌꯥꯝ ꯊꯤꯅ ꯁꯦꯟ ꯊꯨꯝ ꯍꯥꯠꯇꯅ ꯃꯣꯏ ꯇꯧꯔꯦ, ꯑꯁ ꯌꯥꯝ ꯐꯠꯇ꯭ꯔꯦ, ꯃꯣꯏ ꯄꯨꯂꯤꯁꯀ ꯇꯥꯛꯊꯣꯛꯑ ꯌꯥꯝ ꯐꯥꯍꯜꯂꯦ ꯈꯣꯠꯂꯦꯅ" ꯍꯥꯏꯔꯝꯃꯤ꯫ ꯃꯥꯅ, "ꯀꯩꯒꯤꯅꯣ? ꯂꯥꯛꯑꯣ, ꯑꯩ ꯇꯧꯒꯦ, ꯂꯃꯟ ꯈꯨꯝꯒꯦ ꯂꯥꯛꯑꯣ꯫" ꯃꯁꯥꯁꯦ ꯇꯦꯟꯁꯟ ꯑꯃꯗ ꯑꯗꯨꯝ ꯂꯩꯔꯦꯕ꯫ ꯉꯁꯥꯏ ꯃꯥꯏ ꯅꯨꯡꯁꯤꯅꯕ ꯀꯥꯏꯅꯕꯗꯣ ꯊꯤ ꯈꯪꯗꯕꯗꯨꯒ, ꯃꯄꯥꯗ ꯑꯣꯠꯈꯤꯕ ꯄꯨꯂꯤꯁꯇꯨꯒꯤ ꯃꯗꯨꯒꯤ ꯋꯥꯐꯝꯗꯨꯒ, ꯃꯥꯁꯦ ꯁꯨꯝ ꯈꯜꯂꯨꯕꯗ ꯃꯁꯥꯁꯦ ꯂꯩꯐꯝ ꯆꯥꯐꯝ ꯈꯪꯗꯕ, ꯑꯗꯨꯒ ꯇꯧꯐꯝ ꯈꯪꯗꯕꯒꯨꯝꯕꯗ ꯃꯇꯝ ꯄꯨꯝꯅꯃꯛꯇ ꯃꯥꯁꯦ ꯑꯗꯨꯝ ꯇꯦꯟꯁꯟ ꯑꯃꯗ ꯂꯩꯔꯦꯕ꯫ ꯃꯗꯨ ꯃꯇꯨꯡꯗꯒꯤ ꯃꯃꯥꯟꯅꯕ ꯌꯨꯒꯤ ꯑꯆꯧꯕ ꯕꯤꯖꯤꯅꯦꯁ ꯇꯧꯕ ꯑꯃꯅ ꯍꯥꯏꯔꯛꯄꯗꯨꯗꯤ ꯃꯥꯁꯦ "ꯂꯥꯛꯑꯣ, ꯆꯠꯁꯤ ꯂꯥꯛꯑꯣꯅ" ꯍꯥꯏꯔꯀꯥꯟꯗ, ꯍꯧꯖꯤꯛꯀꯤ ꯃꯥꯅ ꯍꯥꯏꯔꯤꯕ ꯒꯖꯕꯤꯔ ꯍꯣꯏ, ꯅꯔꯗꯤꯞ ꯍꯣꯏ ꯀꯥꯡꯕꯨꯁꯦ ꯅꯣꯡꯃꯩ ꯄꯨꯔꯣ ꯃꯥ ꯆꯠꯂ, ꯃꯣꯏ ꯃꯤ ꯑꯍꯨꯝꯁꯦ ꯅꯣꯡꯃꯩꯅ ꯊꯥꯡ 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 ꯀꯥꯞꯄꯒ ꯅꯨꯃꯤꯠ 6 ꯅꯣꯡꯃꯩ ꯃꯔꯨ 10ꯒ ꯀꯥꯞꯄꯒ ꯍꯥꯠꯇꯣꯛꯑꯦꯕ꯫ ꯁꯤꯒꯤ ꯃꯇꯨꯡꯗ ꯑꯃꯨꯛ ꯃꯥꯁꯦ ꯋꯥꯊꯣꯛ ꯌꯥꯝ ꯆꯥꯎꯔꯦ ꯍꯥꯏꯇꯥꯔꯦꯀꯣ꯫ ꯄꯨꯂꯤꯁꯅ ꯐꯥꯔꯦ ꯑꯃꯨꯛ꯫ ꯄꯨꯂꯤꯁꯅ ꯐꯥꯔꯒ ꯃꯥ ꯖꯦꯜ ꯊꯝꯃꯦꯕ, ꯍꯧꯖꯤꯛ ꯃꯤꯗꯣ ꯍꯥꯠꯂꯨꯕꯒꯤ꯫ ꯖꯦꯜ ꯊꯝꯕꯗꯩ ꯃꯥ ꯆꯍꯤ 21 ꯁꯨꯕ ꯋꯥꯅꯤ, ꯃꯥ ꯑꯗꯨꯝ ꯂꯥꯏꯔꯤꯛꯁꯨ ꯑꯗꯨꯝ ꯈꯔ ꯈꯔ ꯐꯩ꯫ ꯑꯗꯨꯒ ꯖꯦꯜꯁꯤ ꯃꯅꯨꯡꯗ ꯂꯩꯔ ꯑꯦꯛꯖꯥꯝꯒꯁꯦ ꯑꯗꯨꯝ ꯊꯥꯏꯌꯦꯕ ꯃꯥꯁꯦ꯫ ꯌꯥꯝꯅ ꯑꯦꯛꯖꯥꯝꯒ ꯊꯥꯗꯣꯛꯑꯦ, ꯖꯦꯜꯗ ꯃꯇꯝ ꯈꯔ ꯂꯩ ꯃꯥ꯫ ꯃꯥ ꯖꯦꯜ ꯂꯩꯔꯤꯉꯩꯗ ꯃꯆꯟꯅꯨꯄꯤ ꯂꯨꯍꯣꯡꯈ꯭ꯔꯦ꯫ ꯃꯥ ꯂꯨꯍꯣꯡꯕ ꯌꯥꯎꯗꯦ, ꯖꯦꯜ ꯂꯩꯕꯅꯤꯅ꯫ ꯑꯗꯨꯗꯒꯤ ꯃꯄꯥꯁꯤ ꯋꯥꯔꯦ, ꯃꯆꯥꯅꯨꯄꯥ ꯖꯦꯜ ꯂꯩꯔꯦ, ꯃꯆꯥꯅꯨꯄꯥ ꯑꯍꯜ ꯂꯩꯇ꯭ꯔꯕꯅꯤꯅ꯫ ꯑꯗ ꯃꯄꯥꯁꯤ ꯃꯥꯅ ꯈꯪꯕꯗ ꯃꯤꯒꯤ ꯏꯃꯨꯡꯒꯤ ꯊꯕꯛ ꯏꯪꯈꯥꯡ ꯁꯨꯕ, ꯑꯗꯒꯤꯗꯤ ꯑꯇꯥ ꯃꯣꯏꯗꯥ ꯇꯣꯠꯄ, ꯃꯤꯒꯤ ꯊꯕꯛ ꯏꯪꯈꯥꯡ ꯁꯨꯕ ꯆꯠꯄ ꯈꯣꯠꯄꯒꯤ ꯊꯕꯛꯁꯦ ꯃꯄꯥꯁꯤ ꯇꯧꯏ ꯍꯥꯏꯕ ꯋꯥꯐꯝꯁꯦ ꯃꯍꯥꯛꯁꯤ ꯈꯪꯈꯤꯔꯝꯃꯤ꯫ ꯑꯗꯨꯗꯒꯤꯗꯤ ꯃꯥꯁꯤ ꯈꯔ ꯂꯩꯔꯦ, ꯖꯦꯜ ꯂꯩꯔ ꯃꯥꯁꯤ ꯊꯣꯛꯂꯛꯑꯦ꯫ ꯖꯦꯜꯗꯒꯤ ꯊꯣꯛꯂꯛꯑꯦ꯫ ꯉꯁꯥꯏ ꯅꯣꯡꯃꯩꯅ ꯀꯥꯞꯄꯨꯕ ꯈꯣꯠꯂꯨꯕꯁꯤ ꯇꯧꯕꯁꯤꯗ ꯌꯨ.ꯄꯤ.ꯒꯤ ꯑꯗꯩꯗ ꯂꯩꯕꯁꯨ ꯕꯦꯜꯗ ꯊꯣꯛꯂꯛꯄ ꯍꯥꯏꯇꯥꯔꯦꯅꯦ꯫ ꯆꯍꯤ ꯑꯗꯨꯛ ꯑꯗꯨꯛꯅ ꯄꯤꯔꯁꯨ ꯈꯔ ꯂꯩꯔ ꯊꯣꯛꯂꯛꯄꯤꯗꯣ꯫ ꯑꯩꯅ ꯈ꯭ꯋꯥꯏ ꯉꯛꯄꯗꯤ ꯁꯤ ꯀꯦꯁꯇ ꯃꯥꯁꯤ ꯊꯣꯛꯂꯛꯄꯁꯦ, ꯁꯤꯁꯨ ꯑꯩꯁꯨ ꯑꯗꯨꯝ ꯉꯛꯑꯦꯕ꯫ ꯑꯗꯣ ꯋꯥꯔꯤꯗꯤ ꯌꯥꯎꯔꯝꯕꯅꯤ, ꯑꯗꯨꯝ ꯂꯤꯕꯩ ꯋꯥꯅꯤ꯫ ꯕꯦꯜꯗ ꯊꯣꯛꯂꯛꯄꯁꯦ, ꯃꯤ ꯍꯥꯠꯂꯨꯔ ꯊꯣꯛꯂꯛꯄꯁꯦ ꯑꯩꯈꯣꯏ ꯁ꯭ꯋꯥꯏꯗꯁꯨ ꯃꯌꯥꯝ ꯂꯩꯌꯦꯕ꯫ ꯑꯗꯨꯅ ꯃꯥꯁꯨ ꯊꯣꯛꯂꯛꯑꯦ, ꯕꯦꯜꯗ ꯊꯣꯛꯂꯛꯑꯦ꯫ ꯑꯗ ꯃꯄꯥꯅ ꯍꯥꯏꯔꯛꯑꯦ, "ꯅꯪ ꯂꯨꯍꯣꯡꯅꯕ ꯇꯧꯔꯣ, ꯅꯨꯄꯤ ꯑꯃ ꯊꯤꯅꯕ ꯇꯧꯁꯤ꯫ ꯑꯩ ꯅꯪꯒꯤ ꯂꯨꯍꯣꯡꯕꯁꯤꯗꯪꯒ ꯑꯩ ꯌꯥꯎꯔꯝꯂꯕꯗꯤ ꯑꯩ ꯁꯤꯔꯁꯨ ꯌꯥꯔꯦꯅ" ꯍꯥꯏꯔꯝꯃꯤ꯫ ꯃꯄꯥꯁꯦ ꯌꯥꯝ ꯋꯥꯅ ꯍꯣꯠꯅꯩꯌꯦ ꯃꯣꯏꯒꯤꯗꯃꯛ꯫ ꯃꯥ ꯃꯄꯥꯁꯦ ꯌꯥꯝ ꯅꯨꯡꯁꯤꯌꯦ, ꯃꯄꯥꯁꯦ꯫ ꯑꯗꯩꯗ ꯃꯥꯅ ꯍꯥꯏ, "ꯐꯔꯦ, ꯑꯗꯨꯗꯤ ꯂꯨꯍꯣꯡꯕꯗꯣ ꯍꯣꯡꯉꯁꯤ, ꯑꯩ ꯌꯥꯔꯦꯅ" ꯍꯥꯏꯔꯒ ꯅꯨꯄꯤ ꯑꯃꯁꯨ ꯍꯥꯏꯐꯦꯠ ꯂꯨꯍꯣꯡꯅꯕꯒꯤꯗꯃꯛꯇ ꯉꯥꯡꯅꯔꯝꯃꯤ ꯍꯥꯏꯇꯥꯔꯦ꯫ ꯈꯔ ꯂꯩꯔꯒ ꯂꯨꯍꯣꯡꯕꯁꯤ ꯂꯨꯍꯣꯡꯗ꯭ꯔꯤꯉꯩꯗ ꯃꯥꯏ ꯃꯄꯥꯁꯤ ꯅꯥꯁꯜꯂꯛꯄꯗꯒꯤ ꯃꯄꯥꯁꯤ ꯂꯩꯈꯤꯗ꯭ꯔꯦꯕ꯫ ꯃꯆꯟꯅꯨꯄꯤꯔ ꯂꯨꯍꯣꯡꯉꯦ, ꯂꯨꯍꯣꯡꯉꯒ ꯑꯇꯣꯞꯄ ꯂꯝ ꯃꯐꯝ ꯑꯃꯗ ꯆꯠꯈ꯭ꯔꯦ꯫ ꯃꯆꯟꯅꯨꯄꯤꯗ ꯃꯣꯏꯅ ꯃꯥꯏ ꯑꯣꯟꯁꯤꯜꯂꯛꯇ꯭ꯔꯦ꯫ ꯃꯌꯥꯝꯕ ꯂꯩꯈꯤꯗ꯭ꯔꯦ, ꯃꯃꯥ ꯁꯤꯈ꯭ꯔꯦ, ꯃꯄꯥ ꯁꯤꯈ꯭ꯔꯦ꯫ ꯃꯆꯟꯅꯨꯄꯤꯒ ꯃꯥꯒ ꯈꯛꯇ ꯂꯩ, ꯃꯆꯟꯅꯨꯄꯤ ꯂꯨꯍꯣꯡꯈ꯭ꯔꯦ꯫ ꯍꯧꯖꯤꯛꯇꯤ ꯃꯥ ꯅꯥꯏꯇꯣꯝ ꯇꯥꯍꯧꯔꯦ꯫ ꯑꯗꯨꯗꯒꯤꯗꯤ ꯃꯥꯁꯦ ꯑꯃꯨꯛ, ꯃꯥ ꯁꯨꯝ ꯈꯜꯂꯛꯑꯦ, "ꯑꯁ, ꯑꯩꯁꯦ ꯃꯁꯤ ꯄꯨꯂꯤꯁꯁꯦ ꯑꯝꯇꯪ ꯍꯥꯠꯇꯗꯤ ꯌꯥꯔꯔꯣꯏ ꯁꯤꯅ꯫ ꯑꯩ ꯄꯨꯟꯁꯤꯁꯤꯗ ꯑꯩꯒꯤ ꯏꯄꯥꯗ ꯑꯣꯠ ꯅꯩꯈꯤꯕꯗꯣ, ꯃꯁꯤ ꯄꯨꯂꯤꯁꯁꯤ ꯍꯤꯡꯉꯤꯉꯩ ꯃꯁꯤ ꯁꯨꯡꯌꯥ ꯌꯥꯔꯔꯣꯏ꯫ ꯑꯩ ꯃꯁꯤ ꯄꯨꯂꯤꯁꯁꯤꯗ ꯑꯩ ꯍꯥꯠꯇ꯭ꯔꯕꯗꯤ ꯑꯩ ꯁꯨꯡꯌꯥ ꯌꯥꯔꯔꯣꯏꯗꯅ" ꯃꯥꯁꯦ ꯑꯗꯨꯝ ꯈꯟꯈꯠꯂꯛꯑꯦꯕ ꯃꯥꯏ ꯃꯁꯥꯁꯤꯗꯀꯣ꯫ ꯑꯗꯒꯤ ꯉꯁꯥꯏ ꯄꯨꯂꯤꯁ ꯋꯥꯀꯤꯡ ꯆꯠꯄꯗ ꯍꯥꯠꯄꯗꯣ, ꯑꯗꯨ ꯄꯨꯂꯤꯁꯇꯣ ꯍꯥꯠꯂꯛꯅꯕꯒꯤ ꯃꯆꯥꯛꯇꯨ ꯑꯣꯏꯔꯛꯇꯣꯏꯅꯤꯀꯣ꯫ ꯑꯩꯅ ꯉꯁꯥꯏ ꯇꯝꯖꯔꯤꯕ ꯋꯥꯔꯤꯁꯤꯡꯁꯦ ꯄꯨꯂꯤꯁ ꯀꯧꯔꯒ ꯃꯤꯑꯣꯏ ꯃꯁꯛ ꯈꯪꯗꯕ ꯑꯃꯅ ꯂꯤꯕ ꯋꯥꯔꯤꯅꯤꯀꯣ, ꯆꯞ ꯆꯥꯅ ꯂꯤꯔꯛꯄ ꯋꯥꯔꯤꯅꯦꯕ꯫ ꯑꯗꯨꯅ ꯃꯥꯁꯤ ꯔꯤꯇꯥꯌꯔ ꯄꯨꯂꯤꯁꯁꯤ ꯃꯥ ꯃꯦꯔꯨꯠꯇ ꯂꯩ ꯍꯥꯏꯕꯁꯦ ꯄꯤꯟꯇꯨꯅ ꯈꯪꯈꯤꯔꯝꯃꯦꯕ꯫ ꯃꯦꯔꯨꯠꯇꯤ ꯆꯥꯎꯏ ꯃꯐꯝꯗꯣ, ꯗꯤꯁꯇ꯭ꯔꯤꯛ, ꯑꯩꯈꯣꯏ ꯃꯦꯔꯨꯠ ꯀꯥꯏꯁꯦ ꯌꯥꯝ ꯆꯥꯎꯕ ꯃꯐꯝꯅꯤ꯫ ꯁꯤꯗꯩꯗ ꯃꯤ ꯑꯃ ꯀꯃꯥꯏꯅ ꯊꯤꯗꯣꯏꯅꯣ? ꯃꯥꯁꯦ ꯀꯣꯏꯊꯤ ꯊꯤꯌꯦ꯫ ꯃꯥꯁꯦ, ꯃꯥꯅ ꯊꯤꯕꯁꯦ ꯑꯩꯈꯣꯏꯒꯤ ꯌꯨꯝꯂꯛꯇꯒ ꯆꯠꯂ ꯊꯤꯕꯤ, ꯄꯣꯠ ꯌꯣꯟꯕꯒ ꯁꯥꯔꯒ ꯑꯃꯨꯛ ꯆꯠꯄꯤ, ꯑꯗꯒꯤꯗꯤ ꯀꯣꯏꯕ ꯆꯠꯂꯒ ꯑꯃꯨꯛ ꯆꯠꯄꯤ꯫ ꯃꯥꯁꯦ ꯌꯥꯝꯅ ꯃꯊꯧꯅꯥꯁꯦ ꯌꯥꯝ ꯂꯩꯕ꯫ ꯃꯁꯤ ꯄꯨꯂꯤꯁꯁꯦ, ꯃꯁꯤ ꯍꯥꯠꯇꯣꯛꯇꯕ ꯁꯨꯡꯌꯥ ꯌꯥꯔꯔꯣꯏꯗꯅ꯫ ꯃꯇꯝꯗꯨ ꯒꯦꯞ ꯈꯔ ꯂꯩꯔꯦꯀꯣ, ꯃꯇꯝꯗꯨꯗꯗꯤ ꯄꯨꯂꯤꯁꯇꯨ ꯔꯤꯇꯥꯌꯔ ꯇꯧꯈ꯭ꯔꯦ꯫ ꯃꯥ ꯖꯦꯜꯗꯨ ꯐꯅꯌꯥꯝ ꯀꯨꯏ ꯂꯩꯔꯨꯔꯦ, ꯃꯆꯟꯅꯨꯄꯤ ꯂꯨꯍꯣꯡꯈ꯭ꯔꯦ, ꯑꯗꯨꯒ ꯃꯄꯥ ꯉꯁꯥꯏ ꯐꯥꯕꯗꯨ ꯑꯗꯨ ꯃꯇꯨꯡꯗꯅꯤꯀꯣ꯫ ꯑꯗꯩ ꯄꯨꯂꯤꯁꯁꯦ ꯔꯤꯇꯥꯌꯔ ꯑꯣꯏꯈ꯭ꯔꯦꯁꯦ ꯃꯥ ꯈꯪꯉꯦꯕ꯫ ꯑꯗ ꯃꯥꯁꯦ ꯃꯦꯔꯨꯠꯇ ꯂꯩ ꯍꯥꯏꯕꯗꯨ ꯀꯣꯏꯊꯤ ꯊꯤꯔꯦ ꯃꯥꯁꯦ꯫ ꯁꯨꯃꯥꯏꯅ ꯀꯣꯏꯊꯤ ꯊꯤꯔꯀꯥꯟꯗ ꯑꯁꯨꯝꯅ ꯄꯨꯂꯤꯁꯇꯨ ꯃꯥꯅ ꯃꯐꯝ ꯑꯗꯨꯗ 15 ꯗꯦꯖꯀꯤ ꯃꯇꯨꯡ ꯑꯃ ꯊꯤꯕ ꯀꯥꯟꯗ ꯄꯨꯂꯤꯁꯁꯨ ꯐꯪꯉꯦꯕ, ꯃꯥꯅ ꯊꯦꯡꯅꯔꯦꯕ, ꯗꯥꯏꯔꯦꯛ ꯃꯥꯅ ꯎꯔꯦꯕ꯫ ꯑꯗꯩ ꯃꯥ ꯊꯤꯕꯗꯒꯤ ꯄꯨꯂꯤꯁꯁꯤ ꯊꯦꯡꯅꯕꯗꯒꯤ ꯃꯥꯅ ꯄꯨꯂꯤꯁꯀꯤ ꯂꯩꯐꯝꯗꯨ ꯆꯪꯉꯦ, ꯀꯗꯥꯏ ꯂꯩꯅꯣ, ꯀꯗꯥꯏꯅꯣꯅ꯫ ꯑꯗꯩ ꯅꯨꯃꯤꯠ 4 ꯑꯃ ꯆꯪꯅ ꯄꯨꯂꯤꯁꯁꯦ ꯀꯔꯝ ꯀꯥꯟꯗ ꯊꯣꯛꯏ, ꯀꯔꯝ ꯀꯥꯟꯗ ꯆꯠꯂꯤ, ꯀꯗꯥꯏꯗ ꯃꯄꯥꯟ ꯊꯣꯛꯂꯛꯏ, ꯑꯗꯨꯒ ꯑꯌꯨꯛꯇꯅ ꯀꯗꯥꯏꯗ, ꯅꯨꯡꯊꯤꯟꯅ ꯀꯗꯥꯏꯗ, ꯃꯥ ꯀꯨꯞꯅ ꯌꯦꯡꯁꯤꯟ ꯂꯩꯈ꯭ꯔꯦꯕ꯫ ꯁꯤꯒꯤ ꯃꯇꯨꯡꯗꯒꯤꯅꯤ ꯃꯥꯅ ꯄ꯭ꯂꯥꯟ ꯑꯃ ꯇꯧꯔꯀꯥꯟꯗ ꯋꯥꯀꯤꯡ ꯊꯣꯛꯂꯛꯄ ꯃꯇꯝꯗ ꯃꯁꯤ ꯍꯥꯠꯄ ꯌꯥꯅꯦꯅ꯫ ꯑꯗꯨꯒ ꯉꯁꯥꯏ ꯄ꯭ꯔꯦꯝ ꯁꯤꯡ ꯍꯥꯏꯕ ꯕꯦꯡꯀꯤ ꯊꯕꯛ ꯇꯧꯔꯝꯕ ꯔꯤꯇꯥꯌꯔꯗꯣ ꯃꯣꯏꯅꯤ ꯊꯣꯛꯂꯛꯄꯅꯦꯕ꯫ ꯑꯗꯣ ꯃꯃꯥꯡꯗ ꯐꯟ ꯂꯦꯞꯁꯜꯂꯒ ꯃꯥꯅ ꯑꯃꯗꯨꯅ ꯍꯦꯟꯒꯠꯈ꯭ꯔꯤꯉꯩꯗ, "ꯍꯜꯂꯣ, ꯏꯟꯁꯄꯦꯛꯇꯔ ꯁꯥꯍꯕ" ꯍꯥꯏ꯫ "ꯑꯦ, ꯀꯅꯥꯅꯣ? ꯑꯩꯕꯨ ꯈꯪꯕꯤꯗ꯭ꯔꯕꯣ?" ꯍꯥꯏ꯫ "ꯑꯦ, ꯑꯩꯗꯤ ꯅꯪ ꯈꯪꯗ꯭ꯔꯦ꯫" "ꯀꯗꯥꯏꯗꯒꯤ ꯈꯪꯒꯅꯤ? ꯑꯗꯨꯕꯨ ꯑꯩꯅꯗꯤ ꯅꯪꯕꯨ ꯀꯥꯎꯕ ꯂꯩꯇꯦ꯫ ꯅꯪꯅ ꯑꯩꯒꯤ ꯏꯄꯥꯕꯨ ꯏꯀꯥꯏꯕ ꯄꯤꯈꯤꯕ ꯃꯗꯨꯒꯤ ꯂꯃꯟ, ꯉꯁꯤꯗꯒꯤ ꯆꯍꯤ 17ꯀꯤ ꯃꯃꯥꯡꯗ ꯊꯣꯛꯈꯤꯕ ꯊꯧꯗꯣꯛ ꯑꯗꯨ ꯅꯤꯡꯁꯤꯡꯉꯨ" ꯍꯥꯏꯔꯒ ꯅꯣꯡꯃꯩ ꯂꯧꯊꯣꯛꯑꯒ ꯃꯥꯅ ꯊꯥꯡ ꯊꯥꯡꯅ ꯑꯅꯤ ꯀꯥꯞꯄꯝꯕꯅꯦꯕ꯫ ꯑꯗꯩ ꯃꯥ ꯀꯥꯔ ꯇꯣꯡꯉ ꯆꯦꯟꯈꯤꯕꯅꯦꯕ꯫ ꯃꯁꯤꯒꯤ ꯋꯥꯔꯤꯁꯤ ꯃꯥꯅ ꯄꯨꯂꯤꯁꯇ, ꯄꯨꯂꯤꯁ ꯍꯥꯠꯄꯒꯤ ꯋꯥꯔꯤꯁꯤ ꯉꯁꯥꯏꯒꯤ ꯃꯥꯒꯤ ꯃꯤ ꯑꯃꯅ ꯁꯨꯃꯥꯏꯅ ꯃꯉꯣꯟꯗ ꯂꯤꯔꯛꯈꯤꯕꯅꯦ꯫ ꯑꯗꯨꯒꯤ ꯃꯇꯨꯡꯗꯒꯤ ꯑꯗꯨꯗꯤ ꯃꯍꯥꯛ ꯍꯧꯖꯤꯛ ꯀꯗꯥꯏꯗ ꯂꯩ ꯁꯤꯅꯦꯕ꯫ ꯃꯍꯥꯛꯀꯤ ꯂꯩꯐꯝꯗꯣ ꯑꯩ ꯇꯥꯛꯀꯦ ꯍꯥꯏꯔꯀꯥꯟꯗ ꯉꯁꯥꯏ ꯅꯨꯄꯥꯗꯨꯅ ꯄꯨꯂꯤꯁꯀꯤ ꯇꯤꯝꯗꯨꯗ ꯇꯥꯛꯑꯦ꯫ ꯄꯨꯂꯤꯁꯅ ꯃꯥꯕꯨ ꯀꯣꯏꯁꯤꯜꯂꯦ꯫ ꯃꯐꯝ ꯑꯗꯨꯗ ꯆꯦꯟꯅꯔꯤꯕ ꯃꯤꯑꯣꯏꯁꯤꯡꯒ ꯂꯣꯏꯅꯅ ꯄꯤꯟꯇꯨ ꯄꯨꯂꯤꯁꯅ ꯐꯥꯔꯦꯕ꯫ ꯄꯤꯟꯇꯨ ꯐꯥꯔꯤꯕ ꯄꯨꯂꯤꯁꯀꯤ ꯃꯃꯤꯡ ꯕꯤꯅꯣꯗ ꯀꯨꯃꯥꯔ ꯀꯧꯋꯦ꯫ ꯑꯁꯨꯝꯅ ꯐꯥꯔꯕ ꯃꯇꯨꯡ ꯑꯗꯨꯗ ꯀꯔꯤ ꯇꯧꯔꯦ? ꯄꯤꯟꯇꯨꯅ ꯍꯥꯏ, "ꯑꯩꯁꯦ ꯃꯇꯧ ꯀꯔꯝꯅ ꯐꯥꯕꯅꯣꯅ" ꯍꯥꯏ꯫ "ꯑꯩ ꯐꯥꯔꯤꯁꯦ ꯅꯣꯏꯅ ꯃꯇꯧ ꯀꯔꯝꯅ, ꯀꯃꯥꯏꯅ ꯐꯥꯕꯅꯣꯅ ꯍꯥꯏ꯫ ꯃꯗꯨꯒꯤ ꯋꯥꯗꯣ ꯅꯪꯅ ꯑꯩꯈꯣꯏꯗ ꯍꯪꯉꯛꯀꯅꯨ, ꯃꯗꯨꯒꯤ ꯋꯥꯗꯣ ꯍꯥꯏꯕ ꯌꯥꯗꯦ ꯁꯤꯅꯦꯕ꯫ ꯑꯗꯩꯗ ꯃꯥꯅ, "ꯑꯩ ꯃꯐꯝ ꯑꯁꯤꯗ ꯂꯩ ꯍꯥꯏꯕꯁꯤ ꯀꯅꯥꯅ ꯍꯥꯏꯔꯛꯀꯦꯅ" ꯍꯥꯏ꯫ "ꯃꯗꯨꯒꯤ ꯋꯥꯗꯣ ꯅꯉꯣꯟꯗ ꯍꯥꯏꯕ ꯁꯨꯡꯌꯥ ꯌꯥꯗꯦ" ꯁꯤꯅꯦꯕ꯫ "ꯅꯪꯅ ꯇꯧꯕ ꯊꯕꯛ ꯄꯨꯝꯅꯃꯛ ꯁꯤꯅꯤ, ꯁꯤꯅꯤ, ꯅꯪ ꯁꯨꯃꯥꯏꯅ ꯇꯧꯕ ꯅꯠꯇ꯭ꯔꯥ, ꯁꯨꯃꯥꯏꯅ ꯇꯧꯕ ꯅꯠꯇ꯭ꯔꯥ, ꯅꯪꯒꯤ ꯏꯃꯥ ꯂꯩꯈꯤꯗꯕ, ꯅꯪꯒ ꯅꯨꯄꯤ ꯑꯃꯒ ꯃꯔꯤ ꯂꯩꯅꯕ, ꯑꯗꯨ ꯇꯧꯕ, ꯑꯗꯥ ꯇꯧꯕ, ꯑꯗꯨ ꯇꯧꯕ", ꯃꯥꯁꯦ ꯋꯥꯁꯦ ꯂꯣꯏꯅꯃꯛ, ꯋꯥꯐꯝ ꯃꯌꯥꯝꯁꯦ ꯂꯣꯏꯅ ꯃꯉꯣꯟꯗ ꯍꯥꯏꯔꯝꯃꯦꯕ꯫ ꯑꯁꯦꯡꯕꯗꯤ ꯃꯥꯁꯤ ꯉꯁꯥꯏꯒꯤ ꯁꯥꯎꯈꯤꯕꯁꯦ ꯀꯔꯤꯗꯒꯤ ꯁꯥꯎꯈꯤꯕꯅꯣꯅ ꯍꯥꯏꯔꯀꯥꯟꯗ, ꯃꯥꯁꯤ ꯅꯨꯄꯤ ꯊꯤꯅꯅꯕ ꯍꯣꯠꯅꯔꯝꯃꯤ ꯍꯥꯏ ꯀꯥꯟꯗꯨꯗ ꯉꯁꯥꯏꯒꯤ ꯅꯨꯄꯤ ꯃꯥꯒ ꯅꯨꯡꯁꯤꯅꯖꯔꯝꯕ ꯅꯨꯄꯤꯗꯨꯁꯨ ꯐꯪꯗ꯭ꯔꯦꯗꯅ꯫ ꯑꯗꯨꯋꯥꯏꯒꯤ ꯃꯇꯝꯗꯨꯗ ꯃꯥꯅ ꯄꯨꯂꯤꯁꯁꯦ ꯍꯥꯠꯂꯒꯦ ꯈꯜꯂꯛꯏꯁꯤꯗ, ꯉꯁꯥꯏ ꯋꯥꯔꯤ ꯂꯤꯕꯗ ꯆꯤꯠꯊꯕꯗ ꯑꯩꯅ ꯍꯥꯠꯂꯒꯦ ꯈꯜꯂꯛꯏꯁꯦ ꯑꯇꯩꯗꯒꯤ ꯅꯠꯇꯦ, ꯑꯩꯒꯤ ꯅꯨꯡꯁꯤꯅꯕ ꯅꯨꯄꯤꯁꯦ ꯀꯅꯥꯅ ꯀꯥꯏꯍꯜꯂꯤ? ꯄꯨꯂꯤꯁꯁꯤꯅ ꯀꯥꯏꯅꯍꯟꯕꯅꯤ꯫ ꯑꯩꯒꯤ ꯏꯄꯥꯕꯨ ꯀꯅꯥꯅ ꯏꯀꯥꯏꯕ ꯄꯤ? ꯄꯨꯂꯤꯁꯁꯤꯅ ꯏꯀꯥꯏꯕ ꯄꯤꯕꯅꯦ꯫ ꯗꯌꯥꯔꯥꯝ, ꯃꯍꯥꯛꯅ ꯑꯩꯒꯤ ꯅꯨꯡꯁꯤꯕꯁꯨ ꯀꯥꯏꯅꯍꯟꯈꯤꯕꯅꯤ꯫ ꯑꯩꯅ ꯀꯣꯟꯊꯪꯗ ꯆꯍꯤ 21 ꯁꯨꯔꯕ ꯃꯇꯨꯡꯗ ꯑꯩꯅ ꯅꯨꯄꯤꯗꯨꯒꯤ ꯈꯣꯡꯒꯨꯜ ꯂꯤꯕ ꯃꯇꯝꯗꯗꯤ ꯑꯩꯒ ꯅꯨꯡꯁꯤꯅꯔꯝꯕ, ꯑꯩꯅ ꯆꯦꯜꯂꯨꯕ ꯅꯨꯄꯤꯗꯣ ꯑꯇꯣꯞꯄ ꯅꯨꯄꯥ ꯑꯃꯗ ꯂꯨꯍꯣꯡꯈ꯭ꯔꯦ꯫ ꯃꯆꯥꯁꯨ ꯑꯍꯨꯝ ꯁꯨꯈ꯭ꯔꯦ꯫ ꯑꯗꯨꯅ ꯃꯗꯨꯒꯤ ꯄꯥꯎ ꯇꯥꯔꯛꯄ, ꯑꯩꯒ ꯃꯥꯒ ꯑꯃꯨꯛ ꯍꯟꯅ ꯃꯄꯣꯛꯁꯤꯒꯤ ꯊꯨꯡꯅꯔꯔꯣꯏ ꯈꯜꯂꯨꯕꯒꯤ ꯅꯨꯡꯉꯥꯏꯈꯤꯗꯕ, ꯅꯪꯅ ꯑꯩꯒꯤ ꯏꯄꯥꯕꯨ ꯏꯀꯥꯏꯕ ꯄꯤꯈꯤꯕ, ꯃꯗꯨꯅ ꯃꯔꯝ ꯑꯣꯏꯔꯀꯥꯟꯗ ꯑꯩꯅ ꯅꯨꯄꯤꯗꯨ ꯄꯨꯔꯛꯑꯒ ꯅꯈꯣꯏꯗ ꯁꯤꯟꯅꯕꯗꯒꯤ, ꯅꯨꯄꯤꯗꯨ ꯃꯃꯥꯅ ꯈꯨꯠꯁꯤꯟꯅꯔꯀꯥꯟꯗ ꯃꯃꯥꯗꯨꯅ ꯄꯨꯔ ꯆꯠꯈꯤꯕꯗꯒꯤ ꯑꯃꯨꯛ ꯀꯥꯏꯅꯈꯤꯕꯅꯤ꯫ ꯃꯁꯤ ꯄꯨꯝꯅꯃꯛꯁꯤꯡ ꯑꯁꯦ ꯑꯇꯩ ꯀꯅꯥꯅꯁꯨ ꯅꯠꯇꯦ, ꯏꯟꯁꯄꯦꯛꯇꯔ ꯗꯌꯥꯔꯥꯝ ꯅꯪꯅꯅꯤ ꯍꯥꯏꯗꯅ ꯏꯟꯁꯄꯦꯛꯇꯔꯁꯦ ꯍꯥꯠꯅꯕꯒꯤ ꯄ꯭ꯂꯥꯟꯁꯦ ꯃꯥꯅ ꯇꯧꯈꯤꯕꯅꯤ ꯍꯥꯏꯕ ꯋꯥꯐꯝꯁꯦ ꯍꯥꯏꯗꯣꯛꯂꯝꯃꯤ꯫ ꯑꯁꯨꯝꯅ ꯃꯇꯝ ꯀꯨꯏꯅ ꯃꯍꯥꯛꯅ ꯉꯥꯏꯔꯛꯂ ꯃꯇꯨꯡꯗ, ꯍꯧꯖꯤꯛꯀꯤ ꯄꯨꯂꯤꯁꯅ ꯐꯥꯔꯦ꯫ ꯄꯨꯂꯤꯁꯅ ꯐꯥꯔ ꯃꯇꯨꯡꯗ, ꯃꯥꯒꯤ ꯃꯤ ꯍꯥꯠꯄꯒꯤ ꯋꯥꯔꯤ ꯃꯌꯥꯝꯗꯣ ꯂꯣꯏ ꯂꯤꯔꯦ꯫ ꯑꯗꯨꯒꯤ ꯃꯇꯨꯡ ꯃꯍꯥꯛꯁꯤ ꯖꯦꯜꯗ ꯑꯃꯨꯛ ꯂꯩꯔꯦ꯫ ꯖꯦꯜꯗ ꯂꯩꯕꯗꯒꯤ ꯑꯃꯨꯛꯁꯤ ꯊꯥ 8 ꯖꯦꯜꯗ ꯂꯩ꯫ ꯊꯥ 8 ꯖꯦꯜꯗ ꯂꯩꯔ, ꯋꯥꯔꯤꯁꯤꯒꯤ ꯃꯇꯨꯡ ꯏꯟꯅꯅꯤꯀꯣ, ꯃꯁꯤ ꯊꯥ 8 ꯖꯦꯜ ꯂꯩꯔꯨꯔꯒ ꯑꯃꯨꯛ ꯕꯦꯜꯗ ꯑꯃꯨꯛ ꯃꯥꯁꯤ ꯑꯃꯨꯛ ꯊꯣꯛꯂꯛꯑꯦꯕ꯫ ꯕꯦꯜꯗ ꯊꯣꯛꯂꯛꯑꯀꯥꯟꯗ ꯃꯥꯁꯤ ꯕꯁ ꯇꯣꯡꯉꯒ ꯅꯣꯡꯃ ꯆꯠꯂꯦ꯫ ꯑꯗꯩꯗ ꯕꯁ ꯇꯣꯡꯉꯒ ꯃꯥꯁꯤ ꯆꯠꯂꯦ꯫ ꯑꯗꯒꯤ ꯍꯧꯖꯤꯛꯀꯤ ꯄꯨꯂꯤꯁꯅ ꯐꯥꯕꯩꯗꯤ ꯑꯩꯅ ꯉꯁꯥꯏ ꯆꯤꯊꯕ ꯑꯃ ꯌꯥꯎꯋꯦ꯫ ꯃꯥꯁꯤ ꯖꯦꯜꯗ ꯂꯩꯔꯦ꯫ ꯖꯦꯜꯗ ꯂꯩꯕ ꯀꯥꯟꯗꯨꯗ ꯄꯨꯂꯤꯁꯇꯨꯅ ꯂꯥꯛꯑꯒ ꯍꯥꯏ, ꯃꯥ ꯑꯍꯥꯟꯕ ꯆꯪꯕ ꯀꯥꯟꯗꯨꯗ, "ꯍꯧꯖꯤꯛꯇꯤ ꯅꯪꯒꯤ ꯃꯈꯥꯒꯤ ꯀꯔꯤ ꯄ꯭ꯂꯥꯟ ꯂꯩꯒꯦꯅ?" ꯍꯪꯕ ꯍꯥꯏꯇꯥꯔꯦ꯫ ꯍꯧꯖꯤꯛꯇꯤ ꯑꯩꯒꯤ ꯄ꯭ꯂꯥꯟ ꯑꯃꯨꯛ ꯂꯩꯇ꯭ꯔꯦ꯫ ꯑꯩꯒꯤ ꯐꯠꯇꯕ ꯊꯕꯛ ꯂꯣꯏ ꯂꯣꯏꯔꯦ꯫ ꯑꯩꯒꯤ ꯅꯤꯡꯕ ꯊꯨꯡꯉꯦ, ꯄꯨꯂꯤꯁ ꯍꯥꯠꯈ꯭ꯔꯕꯅꯤꯅ, ꯏꯟꯁꯄꯦꯛꯇꯔ ꯍꯥꯠꯈ꯭ꯔꯕꯅꯤꯅ꯫ ꯏꯟꯁꯄꯦꯛꯇꯔ ꯍꯥꯠꯇ꯭ꯔꯤꯉꯩꯗꯗꯤ ꯑꯩ ꯅꯣꯡꯃꯗ ꯑꯩ ꯄꯨꯡ 3 ꯐꯥꯅ ꯇꯨꯝꯗꯦ ꯍꯥꯏꯕ ꯃꯥꯁꯦ꯫ ꯀꯔꯤꯒꯤ? ꯅꯨꯡꯉꯥꯏꯇꯕꯒꯤ꯫ ꯀꯔꯤꯒꯤ ꯅꯨꯡꯉꯥꯏꯇꯕ? ꯃꯥꯒꯤ ꯅꯨꯄꯤ ꯀꯥꯏꯅꯍꯟꯈꯤꯕꯗꯨ ꯗꯌꯥꯔꯥꯝꯅꯅꯤ ꯍꯥꯏꯕ꯫ ꯑꯗꯨꯒꯤ ꯃꯇꯨꯡꯗ ꯃꯄꯥ ꯁꯤꯈꯤꯕꯗꯨꯁꯨ ꯗꯌꯥꯔꯥꯝꯅꯅꯤ ꯍꯥꯏꯕ꯫ ꯃꯗꯨꯅ ꯃꯔꯝ ꯑꯣꯏꯔꯀꯥꯟꯗ ꯃꯥꯁꯦ ꯅꯣꯡꯃꯗ ꯄꯨꯡ 3 ꯑꯗꯨꯋꯥꯏꯃꯨꯛꯇꯪ ꯇꯨꯝꯃꯦ ꯍꯥꯏꯕ꯫ ꯃꯥꯅ ꯄꯨꯂꯤꯁꯇꯨ ꯍꯥꯠꯈ꯭ꯔ ꯃꯇꯨꯡ, ꯊꯧꯗꯣꯛꯁꯤ ꯊꯣꯛꯈ꯭ꯔ ꯃꯇꯨꯡꯗꯒꯤ ꯃꯥꯁꯤ ꯃꯄꯨꯡ ꯐꯥꯅ ꯇꯨꯝꯃꯤ ꯍꯥꯏꯕ ꯃꯥꯁꯦ꯫ ꯑꯗꯨꯅ ꯃꯍꯥꯛꯁꯤ ꯖꯦꯜꯗ ꯂꯩꯔꯦ꯫ ꯖꯦꯜꯗ ꯂꯩꯔ ꯃꯇꯨꯡꯗ ꯊꯥ 8 ꯂꯩꯔꯒ ꯃꯍꯥꯛꯁꯤ ꯊꯣꯛꯂꯛꯈꯤ꯫ ꯑꯗꯨꯒꯤ ꯃꯇꯨꯡꯗꯗꯤ ꯃꯥꯁꯤ ꯅꯤꯡꯊꯤ ꯅꯨꯡꯉꯥꯏꯅ ꯇꯨꯝꯕ, ꯃꯁꯥꯗ ꯇꯦꯟꯁꯟ ꯂꯩꯇꯕ, ꯌꯥꯝꯅ ꯃꯣꯃꯣꯟ ꯅꯣꯛꯑꯒ ꯂꯩꯕ ꯃꯤ ꯑꯃ ꯑꯣꯏꯅꯁꯨ ꯂꯩꯔꯦ ꯍꯥꯏꯇꯥꯔꯦ꯫ ꯅꯣꯡꯃ ꯕꯁꯇ ꯃꯥꯁꯦ ꯍꯜꯂꯛꯑꯒ, ꯊꯕꯛ ꯆꯠꯂꯨꯔꯒ ꯍꯜꯂꯛꯄꯗ ꯕꯁꯇ ꯃꯥꯁꯦ ꯐꯝꯃꯦꯕ꯫ ꯕꯁꯇ ꯐꯝ ꯀꯥꯟꯗꯨꯗ, ꯇꯛꯅ ꯐꯝ ꯀꯥꯟꯗ ꯅꯨꯄꯤ ꯑꯃꯁꯨ ꯐꯝꯃꯛꯀꯦ ꯇꯧꯕ꯫ ꯑꯗ ꯃꯥꯅ ꯅꯨꯄꯤꯗꯨꯒ ꯃꯃꯤꯠ ꯇꯛꯅ ꯆꯥꯟꯅꯩ, ꯃꯨꯟꯅ ꯌꯦꯡꯅꯩ ꯃꯣꯏꯅꯤ꯫ ꯅꯨꯄꯤꯗꯨꯅ ꯍꯥꯏ, "ꯌꯥꯅꯤ, ꯑꯗꯨꯝ ꯐꯝꯕꯤꯌꯣ" ꯍꯥꯏ꯫ ꯃꯥꯅ, "ꯑꯩ, ꯌꯥꯅꯤ, ꯁꯣꯝ ꯑꯣꯏꯅ ꯐꯝꯕꯤꯌꯣ" ꯍꯥꯏ꯫ "ꯌꯥꯅꯤ, ꯁꯣꯝ ꯐꯝꯕꯤꯌꯣ" ꯍꯥꯏ꯫ "ꯌꯥꯅꯤ, ꯁꯣꯝ ꯍꯦꯛꯇ ꯐꯝꯕꯤꯌꯣ" ꯍꯥꯏ꯫ "ꯌꯥꯅꯤ, ꯁꯣꯝꯅ ꯍꯥꯟꯅ ꯐꯝꯒꯦ ꯇꯧꯕꯅꯤ, ꯐꯝꯕꯤꯌꯣ"꯫ "ꯂꯦꯗꯤꯁ ꯐꯥꯔꯁ, ꯅꯨꯄꯤꯅ ꯍꯥꯟꯅ ꯐꯝꯕꯤꯌꯣ" ꯁꯤꯅꯦꯕ꯫ ꯊꯧꯗꯣꯛ ꯑꯗꯨꯗꯒꯤ ꯃꯥꯒ ꯕꯁꯇ ꯊꯦꯡꯅꯈꯤꯕ ꯅꯨꯄꯤꯗꯣ ꯃꯥꯒ ꯃꯤꯠꯆꯥꯟꯅꯔꯦ ꯅꯨꯃꯤꯠꯇꯨꯗꯒꯤ꯫ ꯃꯤꯠꯆꯥꯟꯅꯔꯕ ꯃꯇꯨꯡꯗ ꯃꯣꯏꯅꯤ ꯈꯪꯅꯔꯦ꯫ ꯈꯪꯅꯔꯕ ꯃꯇꯨꯡ ꯃꯈꯣꯏꯅꯤ ꯅꯨꯡꯁꯤ ꯅꯨꯡꯉꯣꯟꯗ ꯂꯥꯛꯈ꯭ꯔꯦ꯫ ꯑꯗꯨꯒꯤ ꯃꯇꯨꯡ ꯏꯈꯪ ꯈꯪꯍꯧꯗꯅ ꯃꯈꯣꯏ ꯑꯅꯤꯁꯦ ꯅꯨꯡꯁꯤꯅꯕꯒꯤ ꯂꯝꯕꯤꯗ ꯂꯥꯛꯄꯗꯒꯤ ꯃꯄꯨꯟꯁꯤ ꯆꯨꯞꯄꯒꯤ ꯑꯣꯏꯅ ꯂꯨꯍꯣꯡꯂꯒ ꯂꯩꯈ꯭ꯔꯦ꯫ ꯑꯗꯨꯒꯤ ꯃꯇꯨꯡꯗ, ꯂꯨꯍꯣꯡꯂꯒ ꯂꯩꯕ ꯃꯇꯨꯡꯗꯨꯗꯒꯤ ꯍꯥꯏꯇꯥꯔꯦ, ꯄꯨꯂꯤꯁ ꯕꯤꯅꯣꯗ ꯀꯨꯃꯥꯔ ꯃꯥꯏ ꯃꯅꯥꯛꯇ ꯆꯠꯂꯦ꯫ "ꯍꯧꯖꯤꯛꯇꯤ ꯀꯔꯤ ꯀꯔꯤ ꯄ꯭ꯂꯥꯟ ꯂꯩꯔꯤꯒꯦ?" ꯍꯥꯏ ꯀꯥꯟꯗ, "ꯁꯥꯔ, ꯍꯧꯖꯤꯛꯇꯤ ꯑꯩ ꯃꯤ ꯍꯥꯠꯄꯒꯤ ꯄ꯭ꯂꯥꯟ ꯑꯝꯇ ꯂꯩꯇ꯭ꯔꯦ꯫ ꯑꯩꯅ ꯇꯧꯔꯝꯕ ꯊꯕꯛꯁꯤꯡꯗꯣ ꯐꯠꯇꯕ ꯊꯕꯛ ꯉꯥꯛꯇꯅꯤ꯫ ꯍꯧꯖꯤꯛꯇꯤ ꯑꯩ ꯏꯆꯥꯅꯨꯄꯤ ꯑꯃꯁꯨ ꯌꯥꯎꯔꯦ꯫ ꯏꯆꯥꯅꯨꯄꯤꯁꯦ ꯑꯩꯅ ꯅꯍꯥꯟꯋꯥꯏ ꯁꯥꯟꯅꯕ ꯄꯥꯝꯈꯤꯕ ꯅꯦꯁꯅꯦꯜ ꯄ꯭ꯂꯦꯌꯥꯔ ꯑꯣꯏꯕ ꯄꯥꯝꯕꯗꯨ ꯏꯆꯥꯅꯨꯄꯤꯁꯦ ꯁꯥꯟꯅꯕ ꯄ꯭ꯂꯦꯌꯥꯔ ꯑꯃ ꯑꯣꯏꯍꯟꯒꯅꯤ꯫ ꯑꯗꯨꯒ ꯑꯩꯅꯁꯨ ꯃꯤꯄꯨꯝ ꯈꯨꯗꯤꯡꯃꯛꯇ ꯉꯁꯤ ꯑꯩꯅ ꯍꯥꯏꯔꯤ, ꯑꯩꯅ ꯇꯧꯔꯤꯕ ꯊꯕꯛꯁꯤꯡꯗꯣ ꯐꯠꯇꯕ ꯉꯥꯛꯇꯅꯤ꯫ ꯍꯧꯈꯤꯕ ꯊꯕꯛꯁꯤꯡꯗꯣ ꯑꯐꯕ ꯑꯃꯠꯇ ꯅꯠꯇꯦ꯫ ꯑꯗꯨꯅ ꯃꯤꯄꯨꯝ ꯈꯨꯗꯤꯡꯃꯛꯇ ꯑꯩꯅ ꯍꯥꯏꯔꯤ, ꯑꯩꯒꯤ ꯃꯇꯧ ꯇꯝꯒꯅꯨ꯫ ꯑꯩꯅ ꯇꯧꯈꯤꯕ ꯊꯕꯛꯁꯤꯡꯗꯣ ꯄꯨꯝꯅꯃꯛ ꯑꯔꯦꯝꯕꯅꯤ꯫ ꯍꯧꯖꯤꯛꯇꯤ ꯑꯩꯒꯤ ꯏꯄꯥ ꯂꯩꯇ꯭ꯔꯦ, ꯏꯃꯥ ꯂꯩꯇ꯭ꯔꯦ, ꯏꯆꯟꯅꯨꯄꯤ ꯌꯨꯝ ꯄꯥꯟꯕꯗꯒꯤ ꯑꯃꯨꯛ ꯍꯟꯅ ꯃꯥꯏ ꯑꯣꯟꯁꯤꯜꯂꯛꯇ꯭ꯔꯦ, ꯏꯌꯥꯝꯕ ꯂꯩꯈꯤꯗ꯭ꯔꯦ꯫ ꯑꯩꯒ ꯅꯨꯡꯁꯤꯅꯔꯝꯕ ꯅꯨꯄꯤ ꯑꯇꯣꯞꯄ ꯃꯤ ꯑꯃꯗ ꯌꯨꯝ ꯄꯥꯟꯈ꯭ꯔꯦ, ꯃꯆꯥ ꯑꯅꯤ ꯑꯍꯨꯝ ꯂꯩꯈ꯭ꯔꯦ꯫ ꯑꯩꯅ ꯃꯥꯒꯤ ꯄꯨꯟꯁꯤꯗ ꯌꯦꯜꯂꯨꯕꯒꯤ ꯀꯥꯟꯅꯕ ꯂꯩꯇ꯭ꯔꯦ꯫ ꯍꯧꯖꯤꯛꯇꯤ ꯑꯩꯁꯨ ꯌꯨꯝꯕꯥꯜ ꯂꯝꯕꯤꯗ ꯈꯣꯡꯗꯥꯔꯦ, ꯅꯨꯡꯁꯤꯔꯕ ꯏꯆꯥ ꯑꯃ ꯂꯩꯔꯦ꯫ ꯑꯩ ꯑꯐꯕ ꯂꯝꯕꯤꯗ ꯆꯠꯀꯅꯤ, ꯑꯐꯕ ꯂꯝꯕꯤꯗ ꯂꯩꯒꯅꯤ꯫ ꯃꯁꯤꯗꯒꯤ ꯍꯦꯟꯕ ꯑꯇꯣꯞꯄ ꯂꯝꯕꯤ ꯑꯃꯠꯇ ꯂꯩꯇ꯭ꯔꯦ" ꯍꯥꯏꯈꯤ꯫ ꯑꯗꯨꯅ ꯉꯁꯤꯒꯤ ꯋꯥꯔꯤꯁꯦ ꯁꯤꯅꯤ꯫ ꯑꯗꯨꯕꯨ ꯂꯃꯟ ꯈꯨꯝꯅꯕ ꯍꯣꯠꯅꯕꯗ ꯃꯥ ꯆꯍꯤ 17 ꯆꯪꯈꯤꯕ ꯍꯥꯏꯕ ꯇꯥꯔꯦ꯫ ꯀꯨꯏꯅ ꯆꯪꯈꯤꯕ ꯃꯥꯁꯦ꯫ ꯑꯗꯨꯒ ꯊꯦꯡꯅꯁꯨ ꯃꯌꯨꯝ ꯄꯥꯜꯂꯦ, ꯃꯆꯥꯅꯨꯄꯤ ꯑꯃ ꯌꯥꯎꯏ꯫ ꯇꯧꯔꯤꯕ ꯊꯕꯛꯇꯨꯗꯤ ꯐꯠꯇꯕ ꯊꯕꯛꯇꯤ ꯑꯣꯏꯕ꯫ ꯑꯗꯨ ꯃꯥꯅ ꯉꯁꯥꯏꯗꯒꯤ ꯊꯣꯛꯈ꯭ꯔꯤꯕ ꯊꯧꯗꯣꯛꯁꯤꯡꯗꯨ ꯃꯥꯅ ꯆꯍꯤ 20 ꯁꯨꯔꯛꯄ ꯃꯇꯝꯗ, ꯃꯥꯅ ꯆꯍꯤ 20 ꯁꯨꯔꯛꯄꯗ, 20, 30, 37ꯇꯅꯤꯀꯣ ꯃꯥꯅ ꯉꯁꯥꯏ ꯄꯨꯂꯤꯁ ꯍꯥꯠꯂꯤꯁꯦ꯫ 20 ꯁꯨꯔꯛꯄ ꯃꯇꯝꯗ ꯆꯍꯤ ꯁꯨꯗꯅ ꯃꯥꯅ ꯃꯥꯒꯤ ꯅꯨꯡꯁꯤꯅꯕꯤꯗꯨ ꯄꯨꯔꯒ ꯆꯠꯂꯨꯕ, ꯄꯨꯂꯤꯁꯅ ꯃꯄꯥ ꯐꯥꯖꯤꯟꯕ, ꯄꯨꯂꯤꯁꯅ ꯃꯄꯥ ꯐꯥꯖꯤꯜꯂꯀꯥꯟꯗ ꯃꯄꯥꯗꯨ ꯏꯀꯥꯏꯕ ꯄꯤꯔꯦ ꯍꯥꯏꯕꯗꯒꯤ ꯅꯨꯄꯤꯗꯨ ꯄꯨꯔꯒ ꯂꯥꯛꯈꯤꯕ꯫ ꯅꯨꯄꯤ ꯄꯨꯔ ꯂꯥꯛꯑꯕꯅꯤ, ꯅꯨꯄꯤꯗꯨ ꯃꯃꯥ ꯃꯄꯥꯅ ꯄꯨꯔꯒ ꯑꯇꯣꯞꯄ ꯂꯝꯗ ꯊꯩꯗꯣꯛꯈꯤꯕ꯫ ꯑꯗꯨꯗꯒꯤ ꯃꯥꯒ ꯑꯃꯨꯛ ꯎꯅꯍꯟꯈꯤꯗꯕ꯫ ꯃꯥ ꯆꯍꯤ 20 ꯁꯨꯔꯛꯄ, 21 ꯁꯨꯔꯛꯄ, 21 ꯁꯨꯔꯛꯄ ꯃꯇꯝꯗ ꯃꯌꯥꯝꯕ ꯑꯃꯨꯛ ꯂꯨꯍꯣꯡꯕ, ꯃꯌꯥꯝꯕ ꯑꯃꯨꯛ ꯂꯩꯈꯤꯗꯕ, ꯈꯔ ꯂꯩꯔ ꯃꯆꯟꯅꯨꯄꯤ ꯂꯨꯍꯣꯡꯕ꯫ ꯄꯨꯝꯅꯃꯛꯁꯤꯡ ꯑꯗꯩ ꯅꯨꯄꯤꯗꯨ ꯈꯣꯡꯒꯨꯜ ꯂꯤꯔꯨꯕꯗ ꯅꯨꯄꯤꯁꯦ ꯂꯨꯍꯣꯡꯈ꯭ꯔꯦ ꯍꯥꯏꯕ ꯄꯥꯎ ꯇꯥꯔꯛꯄ꯫ ꯈꯔ ꯂꯩꯔꯒ ꯃꯄꯥ ꯑꯃꯨꯛ ꯂꯩꯔꯛꯇꯕ꯫ ꯑꯗꯨꯗꯒꯤ ꯃꯥꯅ ꯃꯁꯤꯒꯤ ꯄꯨꯂꯤꯁꯁꯤ ꯂꯩꯔꯤꯉꯩꯗꯤ ꯑꯩ ꯌꯥꯔꯔꯣꯏ, ꯃꯥꯕꯨ ꯂꯣꯏꯁꯤꯟꯗ꯭ꯔꯤꯉꯩꯗꯤ ꯌꯥꯔꯔꯣꯏ ꯍꯥꯏꯗꯅ ꯃꯍꯥꯛꯅ ꯊꯥ 15ꯔꯣꯝ ꯀꯣꯏꯊꯤ ꯊꯤꯗꯅ, ꯑꯗꯒꯤꯗꯤ ꯀꯣꯏꯂꯣꯠ ꯂꯣꯠꯇꯅ ꯂꯩꯕꯗꯣ ꯍꯥꯏꯕ ꯇꯥꯔꯦ ꯃꯥꯒꯤ꯫ ꯑꯗꯒꯤ ꯃꯥꯁꯤ ꯐꯪꯈꯤꯕꯅꯤ꯫ ꯀꯣꯟꯊꯪꯗ 15 ꯗꯦꯖ ꯃꯥꯕꯨ ꯅꯩꯅꯔꯕ ꯃꯇꯨꯡꯗ ꯑꯃꯨꯛ ꯅꯨꯃꯤꯠ 4 ꯑꯃꯒ ꯅꯩꯅꯔꯒ ꯋꯥꯀꯤꯡ ꯊꯣꯛꯂꯛꯄꯗꯒꯤ ꯅꯣꯡꯃꯩꯅ ꯀꯥꯞꯂꯒ ꯍꯥꯠꯈꯤ꯫ ꯕꯦꯜꯗꯒꯤ ꯊꯣꯔꯛꯂꯕ ꯃꯇꯨꯡꯗ ꯅꯨꯄꯤ ꯑꯃ ꯊꯦꯡꯅꯈꯤ꯫ ꯃꯥꯒꯤ ꯄꯨꯟꯁꯤꯗ ꯑꯅꯧꯕ ꯄꯨꯟꯁꯤꯒꯤ ꯈꯣꯡꯊꯥꯡ ꯑꯃ ꯂꯥꯛꯈꯤ꯫ ꯄꯨꯟꯁꯤꯒꯤ ꯈꯣꯡꯊꯥꯡ ꯑꯗꯨꯅ ꯃꯥꯅ ꯇꯧꯈꯤꯕ ꯊꯕꯛꯁꯤꯡꯗꯨ ꯐꯠꯇꯦ ꯍꯥꯏꯅ ꯂꯧꯈꯤꯕꯅꯤ ꯍꯥꯏꯕ ꯇꯥꯔꯦ꯫ ꯁꯣ, ꯉꯁꯤꯒꯤ ꯇꯥꯡꯀꯛ ꯑꯁꯤꯗꯒꯤ ꯑꯗꯣꯝ ꯀꯔꯤ ꯀꯔꯤ ꯐꯥꯎꯕꯤꯕꯒꯦ? ꯀ꯭ꯔꯥꯏꯝ ꯑꯞꯗꯦꯠ ꯉꯁꯤꯒꯤ 140ꯁꯨꯕ ꯇꯥꯡꯀꯛ ꯑꯁꯤ ꯑꯗꯣꯝ ꯇꯥꯕꯤꯔꯀꯥꯟꯗ ꯀꯣꯃꯦꯟ ꯁꯦꯛꯁꯟꯗ ꯀꯣꯃꯦꯟ ꯄꯤꯕꯤꯔꯝꯃꯨ꯫ ꯑꯩꯅ ꯄꯨꯂꯤꯁꯀꯤ ꯐꯣꯇꯣ ꯑꯍꯨꯝ ꯎꯠꯆꯔꯤꯕꯁꯤꯗ ꯈ꯭ꯋꯥꯏꯗꯒꯤ ꯃꯌꯦꯛ ꯁꯦꯡꯗꯕ ꯅꯣꯞ ꯎꯞꯄ ꯑꯃ ꯌꯥꯎꯔꯤꯁꯦ, ꯃꯁꯤꯅꯤ ꯍꯥꯠꯈꯤꯕꯁꯦ ꯗꯌꯥꯔꯥꯝ꯫ ꯑꯗꯨꯒ ꯇꯨꯡꯗ ꯂꯩꯔꯤꯕ ꯄꯨꯂꯤꯁꯅ ꯍꯧꯖꯤꯛ ꯍꯧꯖꯤꯛ ꯑꯣꯏꯔꯤꯕ ꯕꯤꯅꯣꯗ ꯍꯥꯏꯇꯥꯔꯦ, ꯃꯇꯝ ꯑꯗꯨꯗ ꯃꯍꯥꯛ SSI ꯑꯣꯏꯔꯝꯕꯗꯨ ꯍꯧꯖꯤꯛꯇꯤ DSP ꯑꯣꯏꯔꯦ꯫ ꯑꯗꯨꯅ ꯑꯗꯨꯒꯤ ꯑꯅꯤꯗꯨꯒꯤ ꯐꯣꯇꯣꯗꯨꯅꯤ ꯕꯤꯅꯣꯗꯀꯤ꯫ ꯑꯗꯨꯒ ꯇꯨꯡ ꯑꯍꯨꯝꯁꯨꯕꯗ ꯑꯅꯣꯛ ꯎꯞꯄ ꯑꯃ ꯌꯥꯎꯔꯤꯁꯤꯅ ꯍꯥꯠꯈꯤꯕ ꯑꯗꯨꯒꯨꯝꯕ ꯄꯨꯂꯤꯁꯇꯨꯅꯤ, ꯄꯤꯟꯇꯨꯅ ꯍꯥꯠꯈꯤꯕ ꯄꯨꯂꯤꯁ ꯍꯥꯏꯇꯥꯔꯦ꯫ ꯉꯁꯤꯒꯤ ꯋꯥꯔꯤ ꯇꯥꯕꯤꯔꯒ ꯀꯔꯤ ꯐꯥꯎꯕꯤꯕꯒꯦ? ꯄꯤꯕꯤꯔꯛꯄ ꯀꯣꯃꯦꯟ ꯁꯦꯛꯁꯟꯗ꯫ ꯏꯕꯦꯝꯍꯟ ꯗꯦꯕꯤ, ꯊꯥꯒꯠꯆꯔꯤ꯫ ꯑꯣꯖꯥ ꯖꯌꯟꯇ ꯀꯨꯃꯥꯔ, ꯋꯥꯔꯤ ꯑꯁꯤ ꯈꯣꯝꯖꯤꯜꯂꯒ ꯑꯩꯈꯣꯏꯗ ꯎꯠꯄꯤꯕꯒꯤ ꯊꯥꯒꯠꯆꯔꯤ꯫ ꯊꯥꯒꯠꯆꯔꯤ꯫ ꯇꯕꯥꯔꯦꯀꯥ ꯅꯦꯁꯥ, ꯀ꯭ꯔꯥꯏꯝ ꯑꯞꯗꯦꯠ, ꯋꯥꯔꯤ ꯐꯖꯩ, ꯊꯥꯒꯠꯆꯔꯤꯅ ꯇꯥꯛꯄꯤꯔꯛꯄ꯫ Thank you so much. ꯑꯅꯅ ꯅꯤꯇꯨꯂꯥꯏ, ꯋꯥꯔꯤꯁꯤ ꯅꯨꯡꯁꯤ, ꯐꯖꯩꯅ ꯇꯥꯛꯄꯤꯔꯛꯏ꯫ ꯂꯥꯏꯁ꯭ꯔꯝ ꯔꯥꯙꯥ, ꯊꯥꯒꯠꯆꯔꯤ꯫ ꯂꯥꯏꯛ ꯇꯧꯖꯕꯒ ꯂꯣꯏꯅꯅ, ꯁꯥꯔ, ꯋꯥꯔꯤꯁꯤ ꯐꯖꯩ, ꯁꯤꯁꯨ ꯃꯊꯦꯜ ꯑꯃꯅꯤꯅ ꯇꯥꯛꯄꯤꯔꯛꯏ꯫ ꯊꯥꯒꯠꯆꯔꯤ꯫ ꯏꯃꯥ ꯃꯅꯤꯇꯣꯝꯕꯤ ꯑꯁꯦꯝ, ꯊꯥꯒꯠꯆꯔꯤ꯫ ꯀ꯭ꯔꯥꯏꯝ ꯑꯞꯗꯦꯠ 140 ꯁꯨꯕ ꯇꯥꯡꯀꯛ, ꯋꯥꯔꯤ ꯐꯖꯩꯅ ꯇꯥꯛꯄꯤꯔꯛꯄ꯫ ꯔꯣꯅꯤꯇꯥ ꯒꯨꯔꯨ ꯊꯥꯒꯠꯆꯔꯤ꯫ ꯑꯗꯨꯒ ꯃꯦꯗꯥꯝ ꯕꯤꯅꯣꯗꯤꯅꯤ, ꯊꯥꯒꯠꯆꯔꯤ꯫ ꯋꯥꯔꯤꯁꯤꯒꯤ ꯃꯇꯥꯡꯗ ꯀꯣꯃꯦꯟ ꯏꯔꯛꯄꯗꯨꯗꯤ ꯑꯩꯅ ꯄꯥꯖꯒꯦ, ꯃꯌꯥꯝꯅ ꯊꯥꯒꯠꯄꯤꯔꯛꯄꯗꯨꯗꯤ ꯑꯩꯅ ꯄꯥꯕꯗ ꯅꯨꯡꯉꯥꯏꯇ꯭ꯔꯦ꯫ Thank you so much ꯄꯨꯝꯅꯃꯛ ꯌꯥꯎꯕꯤꯔꯤꯕꯁꯤꯡ꯫ ꯃꯤꯑꯣꯏꯗꯤ ꯌꯥꯝꯗꯦ꯫ ꯀ꯭ꯔꯥꯏꯝ ꯑꯞꯗꯦꯠꯀꯤ ꯃꯤꯁꯤꯒ ꯏꯟꯁꯄꯦꯛꯇꯔ ꯇꯌꯥꯏ ꯂꯣꯏꯔꯛꯄꯗ ꯂꯩꯕ ꯃꯤ ꯍꯥꯏꯇꯥꯔꯦꯅꯦꯀꯣ, ꯃꯤ 700, 800, 1000 ꯂꯩꯕ, ꯀ꯭ꯔꯥꯏꯝ ꯑꯞꯗꯦꯠ ꯂꯣꯏꯔꯛꯄꯗ ꯃꯤ 52 ꯂꯩꯕ꯫ ꯑꯗꯨꯕꯨ ꯀꯩꯁꯨ ꯀꯥꯏꯕ ꯂꯩꯇꯦ, ꯄꯨꯈꯠꯆꯔꯤꯕꯅꯤ ꯀ꯭ꯔꯥꯏꯝ ꯑꯞꯗꯦꯠꯁꯦ꯫ ꯁꯤꯅ ꯃꯇꯝ ꯈꯔꯒꯤ ꯑꯣꯏꯅ ꯍꯥꯏꯕ ꯇꯥꯔꯦ꯫ ꯏꯟꯁꯄꯦꯛꯇꯔ ꯇꯌꯥꯏꯁꯨ ꯂꯩꯕ, ꯑꯗꯨ ꯀ꯭ꯔꯥꯏꯝ ꯑꯞꯗꯦꯠꯁꯨ ꯑꯅꯤꯃꯛ ꯂꯤꯌꯨ ꯍꯥꯏꯔꯗꯤ ꯑꯩꯉꯣꯟꯗ ꯑꯔꯨꯕ ꯑꯃ ꯑꯣꯏ꯫ ꯍꯥꯏꯗꯤ ꯋꯥꯔꯤ ꯑꯅꯤꯗꯨ ꯑꯣꯏꯅꯕ ꯁꯥꯒꯠꯅꯕ ꯍꯣꯠꯅꯕꯗ ꯑꯩꯉꯣꯟꯗ ꯑꯋꯥꯕ ꯑꯣꯏ ꯍꯥꯏꯇꯥꯔꯦ꯫ ꯑꯗꯨꯕꯨ ꯃꯔꯛ ꯃꯔꯛꯇ ꯊꯝꯖꯔꯛꯀꯦ꯫ ꯍꯧꯖꯤꯛ ꯈꯔ ꯐꯨꯒꯠꯇꯕ ꯌꯥꯔꯣꯏ, ꯑꯋꯥꯕꯅꯤ ꯍꯧꯖꯤꯛ ꯑꯩꯈꯣꯏꯗ ꯂꯩꯔꯤꯁꯦ, ꯑꯋꯥꯕꯒꯤ ꯑꯋꯥꯕ ꯍꯥꯏꯗꯨꯅꯤ꯫ ꯀꯔꯤꯅꯣ ꯍꯥꯏꯔꯒꯗꯤ ꯍꯧꯖꯤꯛ ꯑꯣꯏꯔꯤꯕ ꯅꯦꯠ ꯊꯤꯡꯕꯁꯤ ꯑꯅꯗꯔ 2 ꯗꯦꯖ ꯑꯃꯁꯨ ꯑꯃꯨꯛ ꯆꯠꯈ꯭ꯔꯦ꯫ ꯀꯔꯤ ꯇꯧꯔꯨꯅꯤ? ꯎꯄꯥꯏ ꯂꯩꯇꯦ꯫ ꯀꯅꯥꯗ ꯋꯥꯔꯧꯔꯨꯅꯤ? ꯀꯅꯥꯗ ꯁꯥꯎꯔꯨꯅꯤ? ꯎꯄꯥꯏ ꯂꯩꯇꯦ꯫ ꯊꯤꯡꯕꯤꯔꯣ, ꯅꯦꯠꯁꯤꯗꯤ ꯌꯥꯔꯒꯗꯤ ꯊꯥ 2-3 ꯑꯗꯨꯝ ꯊꯤꯡꯕꯤꯔꯣ ꯍꯥꯏꯅꯤ ꯑꯗꯨ ꯇꯥꯔꯦ꯫ Thank you so much. ꯊꯥꯒꯠꯆꯔꯤ ꯍꯟꯅ ꯍꯟꯅ꯫ ꯀꯣꯃꯦꯟ ꯁꯦꯛꯁꯟꯗ ꯀꯣꯃꯦꯟ ꯄꯤꯕꯤꯔꯛꯄꯁꯤꯡꯗ, ꯋꯥꯔꯤꯁꯤꯒ ꯃꯔꯤ ꯂꯩꯅꯅ ꯄꯤꯕꯤꯔꯛꯄꯁꯤꯡ ꯑꯗꯨꯗ ꯑꯩꯅ ꯄꯥꯖꯔꯕꯅꯤ꯫ Thank you so much ꯃꯌꯥꯝ, ꯍꯟꯅ ꯍꯟꯅ ꯊꯥꯒꯠꯆꯔꯤ꯫ ꯑꯗꯨꯒ ꯁꯟꯗꯣꯛꯆꯔꯤꯕ ꯊꯧꯔꯝ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯒꯤ ꯊꯧꯔꯝꯅꯤ꯫ ꯗꯥꯏꯃꯟ ꯇꯤꯚꯤꯒꯤꯗꯤ ꯃꯈꯥ ꯇꯥꯅ ꯑꯗꯨꯃꯛ ꯆꯠꯊꯖꯈꯤꯒꯅꯤ꯫ ꯁꯟꯗꯣꯛꯆꯔꯤꯕ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯒꯤ ꯊꯧꯔꯝ ꯃꯇꯥꯡ ꯑꯁꯤꯗ ꯂꯣꯏꯁꯤꯟꯖꯕꯒꯤ ꯑꯌꯥꯕꯗꯨ ꯂꯧꯖꯔꯤ꯫ ꯉꯁꯤ ꯇꯦꯛꯇ ꯀꯥꯏꯗꯅ ꯊꯦꯡꯅꯔꯤꯕ ꯁꯤꯒꯨꯝ ꯍꯌꯦꯡꯁꯨ ꯇꯦꯛꯇ ꯀꯥꯏꯗꯅ ꯊꯦꯡꯅꯃꯤꯟꯅꯔꯁꯤ꯫ ꯍꯌꯦꯡꯁꯨ ꯏꯟꯇꯔꯅꯦꯠ ꯌꯥꯔꯛꯂꯣꯏ, ꯑꯗꯨꯅ ꯋꯥꯔꯤ ꯑꯁꯤ ꯑꯇꯣꯞꯄ ꯑꯅꯧꯕ ꯀꯦꯁ ꯑꯃ ꯄꯨꯗꯨꯅ ꯑꯗꯨꯃꯛ ꯂꯥꯛꯆꯒꯦ꯫ ꯍꯧꯖꯤꯛꯀꯤꯗꯃꯛꯇꯗꯤ ꯇꯥꯕꯤꯔꯤꯕꯁꯤꯡ, ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫ Take care.